ꯊꯥꯏꯅ ꯃꯃꯥꯡꯉꯩ ꯅꯥꯄꯟꯅ ꯌꯣꯝꯕ, ꯃꯁꯛ ꯃꯇꯧ ꯌꯥꯝꯅ ꯐꯖꯕ, ꯁꯦꯜ ꯌꯥꯝꯅ ꯄꯥꯏꯕ ꯅꯨꯄꯥ ꯑꯃ ꯂꯩꯔꯝꯃꯤ꯫ ꯃꯍꯥꯛꯀꯤ ꯃꯃꯤꯡꯅ ꯂꯨꯍꯦꯟꯕ ꯍꯥꯏꯅ ꯀꯧꯔꯝꯃꯤ꯫ ꯃꯁꯛ ꯐꯖꯔꯦ ꯍꯥꯏꯕꯒꯤ ꯄꯣꯡꯊꯣꯛꯄꯅꯤ, ꯁꯦꯟ ꯄꯥꯏꯔꯦ ꯍꯥꯏꯕꯒꯤ ꯅꯥꯄꯜꯅꯤ꯫ ꯀꯅꯥꯕꯨꯁꯨ ꯀꯤꯔꯝꯗꯦ꯫ ꯃꯍꯥꯛꯅ ꯀꯅꯥꯕꯨꯁꯨ ꯅꯥꯆꯨꯡꯂꯝꯗꯦ꯫ ꯃꯆꯥꯒꯤ ꯃꯇꯧ, ꯃꯆꯥꯒꯤ ꯂꯤꯆꯠꯄꯨ ꯄꯥꯝꯗꯦ, ꯐꯖꯗꯦ ꯍꯥꯏꯗꯨꯅ ꯃꯃꯥ ꯑꯣꯏꯔꯤꯕꯤ ꯃꯍꯥꯛꯇꯤ ꯃꯆꯥꯕꯨ ꯄꯦꯟꯗ꯭ꯔꯗꯨꯅ ꯁꯥꯎꯅ ꯉꯥꯡꯂꯤ, ꯆꯩꯔꯤ꯫ ꯃꯆꯥꯅ ꯆꯥꯛ ꯆꯥꯔꯤꯕꯗꯨꯒꯤ ꯇꯥꯟꯖꯥ ꯂꯧꯗꯨꯅ, "ꯉꯁꯤ ꯍꯌꯦꯡ ꯈꯛꯀꯤ ꯈꯜꯂꯤꯕ ꯀꯔꯤꯒꯤꯅꯣ? ꯃꯤꯀꯨꯞ ꯃꯆꯥ ꯃꯆꯥ ꯍꯧꯈꯤꯕ ꯑꯁꯤꯅ ꯇꯨꯡꯒꯤ ꯑꯃꯗꯤ ꯂꯥꯛꯀꯗꯧꯔꯤꯕꯁꯤꯒꯤ ꯑꯆꯧꯕ ꯑꯃꯅꯤ꯫ ꯅꯪꯒꯤ ꯂꯝꯆꯠ, ꯋꯥꯉꯥꯡ ꯀꯟꯖꯥꯎ ꯍꯨꯟꯕꯗꯣ ꯅꯃꯥꯏꯗꯤ ꯄꯥꯝꯗꯦ꯫ ꯑꯗꯨꯅ ꯅꯪ ꯍꯣꯡꯗꯣꯛꯅꯕ ꯇꯧꯀꯣ꯫ ꯇꯨꯡꯗ ꯅꯪꯒꯤ ꯃꯤ ꯂꯩꯔꯛꯂꯣꯏ ꯏꯕꯨꯡꯉꯣ꯫" ꯃꯃꯥ ꯇꯥꯊꯣꯠꯅ ꯑꯁꯨꯝꯅ ꯆꯩꯔꯛꯄꯁꯤꯗ ꯆꯥꯔꯝꯕ ꯆꯥꯛꯇꯨ ꯂꯦꯞꯇꯨꯅ ꯇꯞꯅ ꯃꯃꯥꯗ ꯌꯦꯡ, ꯁꯥꯎꯒꯠꯄ ꯇꯧꯗꯅ ꯃꯣꯃꯣꯟ ꯃꯤꯅꯣꯛ ꯑꯃ ꯅꯣꯛꯏ꯫ ꯆꯝꯅ ꯅꯣꯛꯄ ꯃꯤꯅꯣꯛ ꯑꯃ ꯅꯠꯇꯦ, ꯃꯔꯧ ꯂꯩꯕ ꯃꯍꯨ ꯄꯨꯕ ꯃꯤꯅꯣꯛꯅꯤ ꯅꯣꯛꯂꯤꯕ꯫ ꯑꯗꯨꯒ ꯇꯞꯅ ꯃꯃꯥꯗ ꯄꯥꯎꯈꯨꯝ ꯄꯤꯔꯛꯏ, "ꯄꯨꯟꯁꯤꯒꯤ ꯐꯪꯂꯤꯕ ꯅꯨꯡꯉꯥꯏꯕ ꯃꯤꯀꯨꯞ ꯈꯨꯗꯤꯡ ꯇꯨꯡꯒꯤ ꯈꯜꯂꯤꯉꯩ ꯂꯦꯝꯅ ꯃꯥꯡꯍꯟꯈꯤꯕ ꯅꯆꯥꯗꯤ ꯄꯥꯝꯗꯦ꯫ ꯉꯁꯤ ꯍꯌꯦꯡ ꯁꯤꯕ ꯇꯝꯕ ꯉꯝꯗꯕ ꯇꯥꯏꯕꯪ ꯃꯤꯑꯣꯏꯕ ꯑꯩꯈꯣꯏꯒꯤ ꯄꯨꯟꯁꯤꯅꯤ꯫ ꯑꯗꯨꯅ ꯋꯥꯔꯧꯕꯤꯔꯣꯏ ꯏꯃꯥ꯫ ꯅꯆꯥꯗꯤ ꯅꯨꯡꯉꯥꯏꯊꯣꯛꯈꯤꯅꯤ꯫ ꯃꯤꯕꯨ ꯑꯩꯅ ꯉꯝꯂꯤꯕ ꯃꯈꯩ ꯂꯩꯗꯨꯅ ꯁꯤꯖꯤꯟꯅꯒꯅꯤ꯫" ꯃꯆꯥ ꯂꯨꯍꯦꯟꯕꯒꯤ ꯈꯟꯊꯗꯕ ꯋꯥꯉꯥꯡꯗ ꯈꯣꯏꯗꯧ ꯊꯤꯠꯄ ꯍꯥꯏꯕꯗꯨ ꯑꯣꯏꯔꯦ꯫ ꯑꯗꯨꯕꯨ ꯃꯥꯟꯅꯔꯨꯔꯒ ꯀꯔꯤ ꯇꯣꯡꯖꯕꯅꯣ ꯈꯟꯗꯣꯛꯇꯨꯅ ꯃꯍꯥꯛ ꯃꯈꯥ ꯇꯥꯔꯨꯗ꯭ꯔꯦ꯫ ꯑꯗꯨꯕꯨ ꯑꯇꯣꯞꯄ ꯋꯥ ꯑꯣꯏꯅ ꯁꯝꯊꯔꯛꯂꯝꯃꯤ꯫ "ꯍꯣꯏ, ꯍꯣꯏ, ꯏꯆꯥꯅ ꯑꯄꯥꯝꯕ ꯂꯣꯏꯅ ꯇꯧꯔꯣ꯫ ꯀꯥꯏꯗꯦ꯫ ꯑꯗꯨꯕꯨ ꯏꯕꯨꯡꯉꯣ, ꯅꯤꯡꯁꯤꯡꯉꯨ, ꯑꯗꯨꯉꯩ ꯄꯥꯎꯔꯧꯗꯣ, ꯂꯥꯏꯔꯦꯟ ꯃꯇꯨꯡ ꯉꯥꯌꯦꯟꯕ ꯍꯥꯏꯕꯗꯣ꯫ ꯅꯪꯅ ꯁꯦꯜ ꯄꯥꯏꯔꯤꯉꯩ ꯅꯪꯒꯤ ꯃꯤ ꯋꯥꯠꯂꯣꯏ꯫ ꯑꯗꯨꯕꯨ ꯅꯪꯅ ꯂꯩꯔꯛꯇꯕ ꯃꯇꯝꯗ ꯅꯪꯒꯤ ꯅꯥꯛꯇ ꯀꯅꯥꯝꯇꯁꯨ ꯂꯩꯔꯣꯏꯀꯣ꯫" ꯋꯥꯍꯩ ꯑꯁꯤ ꯍꯥꯏꯔꯝꯗꯨꯅ ꯐꯝꯂꯝꯕꯗꯒꯤ ꯍꯧꯒꯠꯇꯨꯅ ꯃꯄꯥꯟꯗ ꯊꯣꯔꯛꯇꯨꯅ ꯃꯥꯡꯒꯣꯟꯗ ꯂꯩꯔꯤꯕ ꯐꯤꯁꯥꯀꯣꯟ ꯃꯊꯛ ꯑꯗꯨꯗ ꯀꯥꯈꯠꯇꯨꯅ ꯐꯤ ꯑꯗꯨꯕꯨ ꯁꯥꯕ ꯍꯧꯈꯤꯔꯝꯃꯤ꯫ ꯃꯃꯥꯒ ꯃꯍꯥꯛꯀ ꯋꯥꯈꯜꯂꯣꯟ ꯌꯥꯝꯅ ꯆꯥꯟꯅꯗꯕ ꯑꯁꯤꯗ ꯄꯦꯟꯗ꯭ꯔꯗꯨꯅ ꯇꯞꯅ ꯑꯁꯨꯝꯅ ꯁꯣꯜꯍꯧꯏ, "ꯑꯩꯁꯦ ꯃꯥꯅ ꯄꯣꯛꯄ ꯃꯆꯥ ꯅꯠꯇꯕ꯭ꯔꯥ ꯀꯩꯅꯣ? ꯑꯩꯒꯤ ꯏꯃꯥꯒꯁꯨ ꯋꯥꯈꯜꯂꯣꯟ ꯃꯥꯟꯅꯗ꯭ꯔꯤꯕꯁꯦ꯫ ꯑꯩꯒꯤ ꯑꯄꯥꯝꯕ ꯑꯃꯠꯇ ꯏꯃꯥꯅ ꯎꯕꯤꯗ꯭ꯔꯤꯕ ꯀꯔꯤꯒꯤꯅꯣ? ꯑꯣꯟꯊꯣꯛꯅ ꯋꯥꯒꯗꯧꯔꯤꯗ꯫ ꯏꯃꯥꯕꯨ ꯊꯦꯝꯗꯨꯅ ꯂꯣꯏꯅꯒꯗꯧꯔꯤꯕꯁꯦ ꯑꯩꯗꯤ꯫" ꯇꯥꯊꯣꯠ ꯃꯍꯥꯛꯁꯨ ꯐꯤ ꯁꯥꯏ꯫ ꯐꯤꯁꯥꯀꯣꯟ ꯃꯊꯛꯇ ꯐꯝꯗꯨꯅ ꯂꯩ꯫ ꯃꯕꯨꯛꯅꯤꯡꯗꯤ ꯁꯥꯔꯤꯕ ꯐꯤ ꯑꯗꯨꯗ ꯂꯨꯞꯄꯨ ꯍꯥꯏꯕ ꯌꯥꯔꯝꯗꯦ, ꯏꯆꯪ ꯆꯪꯂꯝꯗꯦ꯫ ꯄꯨꯛꯅꯤꯡꯗ ꯅꯤꯡꯉꯝꯗꯅ ꯁꯣꯜꯂꯤ, ꯃꯆꯥꯕꯨ ꯋꯥꯔꯧꯅ, "ꯃꯄꯥ ꯂꯩꯇ꯭ꯔꯦ ꯍꯥꯏꯗꯨꯅ ꯑꯩꯅ ꯃꯥꯕꯨ ꯀꯔꯤꯗ ꯁꯣꯏꯈꯤꯒꯗꯒꯦ ꯍꯥꯏꯗꯨꯅ ꯆꯦꯛꯁꯤꯟꯅ ꯁꯦꯟꯅꯔꯛꯄꯒꯤ ꯃꯍꯩꯔꯥ ꯉꯁꯤ ꯑꯩꯅ ꯐꯪꯂꯤꯕ? ꯋꯥꯅ ꯍꯣꯠꯅꯔꯛꯄ ꯑꯩꯗꯤ ꯄꯪꯋꯥꯗ ꯋꯥꯏ꯫ ꯑꯩꯅ ꯃꯥꯕꯨ ꯑꯋꯥꯕ ꯃꯁꯛ ꯈꯪꯍꯜꯂꯨꯗꯕꯒꯤꯔꯥ ꯃꯅꯤꯡ ꯑꯁꯨꯛ ꯇꯧꯔꯤꯕꯁꯦ ꯃꯍꯥꯛꯅ? ꯐꯩ, ꯃꯥꯒꯤ ꯑꯄꯥꯝꯕ ꯇꯧꯁꯅꯨ꯫ ꯑꯩ ꯋꯥ ꯑꯃꯠꯇ ꯍꯥꯏꯔꯣꯏ꯫ ꯌꯦꯡꯕ ꯇꯥꯏ꯫ ꯅꯣꯡꯗꯝꯕ ꯃꯥꯒꯤ ꯀꯨꯝꯍꯩ ꯑꯁꯨꯝꯅ ꯇꯧꯔꯝꯕ ꯏꯆꯥ ꯅꯠꯇꯦ꯫ ꯃꯇꯝꯅ ꯄꯨꯔꯛꯇꯨꯅ ꯍꯣꯡꯈꯤꯕꯅ ꯑꯁꯦꯡꯕ ꯑꯆꯨꯝꯕꯗꯨꯃꯛ ꯃꯇꯝꯅ ꯅꯧꯍꯧꯅꯅ ꯄꯨꯔꯛꯆꯅꯤ꯫ ꯅꯥꯀꯜ ꯑꯃꯔꯣꯝꯗ ꯈꯨꯟꯒꯤ ꯄꯨꯈ꯭ꯔꯤ ꯑꯆꯧꯕꯗ ꯐꯤ ꯁꯨꯕ ꯆꯠꯅꯕ ꯍꯥꯏꯗꯨꯅ ꯃꯇꯥꯔꯣꯏ ꯑꯅꯤꯒ ꯄꯨꯟꯅ ꯂꯩꯔꯤ꯫ ꯃꯍꯥꯛꯁꯨ ꯁꯨꯒꯗꯕ ꯐꯤ ꯑꯗꯨ ꯈꯨꯗꯦꯡ ꯑꯗꯨꯗ ꯍꯥꯞꯄꯤ꯫ ꯅꯤꯉꯣꯜ ꯑꯣꯏꯕꯤ ꯍꯧꯅꯁꯥ ꯋꯥꯔꯤ ꯁꯥꯕꯁꯨ ꯂꯦꯞꯂꯝꯗꯦ꯫ ꯁꯅꯥꯅ, "ꯍꯣꯅꯦ, ꯑꯥ ꯃꯈꯥꯔꯣꯝꯒꯤ ꯇꯥ ꯄꯥꯝꯃꯨꯕꯗꯣ ꯈꯪꯕ꯭ꯔꯥ? ꯃꯨꯔꯒ ꯋꯥꯎꯕꯗꯣ꯫ ꯑꯗꯨꯅ ꯉꯁꯤ ꯑꯩꯕꯨ ꯄꯥꯝꯃꯤ, ꯃꯣꯏꯒꯤ ꯌꯨꯝꯒꯤ ꯃꯧ ꯑꯣꯏꯕꯤꯔꯣꯌꯦ꯫" ꯍꯥꯏꯔꯛꯏꯕ ꯋꯥꯗꯨꯗ ꯃꯦꯟꯂꯩ ꯇꯧꯔꯝꯕ ꯊꯕꯛ ꯑꯗꯨ ꯂꯦꯞꯇꯨꯅ ꯅꯣꯛꯊꯣꯔꯛꯏ, ꯑꯗꯨꯒ ꯅꯣꯛꯅ ꯅꯣꯛꯅꯁꯨ ꯈꯨꯝꯂꯛꯏ꯫ "ꯅꯪꯗꯤ ꯀꯗꯥꯏꯗ ꯊꯦꯡꯅꯔꯨꯔꯤꯅꯣ? ꯅꯪꯅ ꯅꯤꯡꯁꯤꯡꯍꯟꯕꯒꯤꯔ ꯈꯪꯗꯦ, ꯁꯅꯥ, ꯇꯥ ꯄꯥꯝꯃꯨꯕꯗꯣ ꯃꯤꯠꯇ ꯎꯔꯛꯑꯦ ꯍꯥꯏꯕ꯫" ꯑꯁꯤ ꯍꯥꯏꯗꯨꯅ ꯊꯋꯥꯏ ꯇꯥꯅ ꯅꯤꯡꯁꯤꯡ ꯅꯤꯡꯁꯤꯡ ꯅꯣꯛꯇꯨꯅ ꯂꯩꯈ꯭ꯔꯦ꯫ ꯁꯥꯟꯅꯔꯤꯕ ꯋꯥꯔꯤꯗꯨꯕꯨ ꯇꯨꯃꯤꯟ ꯇꯥꯔꯤꯕ ꯅꯨꯔꯩꯁꯨ ꯅꯣꯛꯃꯤꯕ ꯃꯥꯏꯊꯣꯡꯗ ꯇꯞꯅ ꯑꯁꯨꯝꯅ ꯍꯥꯏꯔꯛꯏ꯫ "ꯉꯥꯏꯈꯣꯁꯦ, ꯉꯥꯏꯈꯣꯁꯦ, ꯑꯃꯨꯛꯇꯅꯦ ꯅꯌꯥ ꯍꯤꯒꯠꯈꯤꯅꯨ꯫ ꯑꯣꯏꯒꯗꯕ ꯇꯧꯕ ꯌꯥꯕ ꯋꯥ ꯑꯣꯏꯅ ꯈꯟꯅꯁꯦ꯫ ꯑꯩꯈꯣꯏ ꯆꯍꯤꯁꯨ ꯑꯉꯥꯡ ꯅꯠꯇ꯭ꯔꯕꯅꯤ꯫ ꯐꯥꯒꯤ ꯐꯥꯒꯤꯗꯒꯤ ꯂꯩꯀꯥꯏ ꯑꯁꯤꯗ ꯑꯩꯈꯣꯏꯁꯦ ꯑꯔꯤꯕꯤ ꯍꯥꯏꯕꯗꯣ ꯑꯣꯏꯔꯛꯀꯗꯧꯔꯦ꯫" ꯁꯅꯥ ꯅꯨꯔꯩꯒꯤ ꯋꯥꯍꯩꯗ ꯁꯨꯛꯂꯞ ꯇꯧꯅ ꯇꯞꯅ ꯍꯥꯏꯅꯤꯡꯗꯅ ꯈꯨꯝꯂꯛꯏ꯫ "ꯅꯨꯔꯩ ꯏꯕꯦꯝꯃ, ꯉꯥꯏꯍꯥꯛ ꯍꯔꯥꯎꯕꯁꯦ ꯅꯪꯒꯤ ꯃꯊꯥ ꯁꯥꯕ ꯋꯥꯍꯩꯗꯨꯅ ꯍꯦꯛ ꯉꯝꯅ ꯄꯨꯗꯨꯅ ꯆꯠꯍꯟꯈ꯭ꯔꯦ꯫ ꯅꯪ ꯑꯃꯅꯦ, ꯅꯄꯨꯟꯁꯤꯗꯣ ꯋꯥꯗꯨꯅ ꯅꯨꯡꯉꯥꯏꯕ ꯈꯪꯗꯅ ꯁꯤꯈꯤꯕ ꯇꯥꯔꯦ꯫ ꯈꯔ ꯈꯔꯁꯨ ꯅꯨꯡꯉꯥꯏꯕ ꯇꯝꯊꯣꯛꯑꯣ꯫ ꯂꯨꯅꯇꯅꯦ ꯈꯟꯖꯤꯜꯂꯒ ꯂꯩꯒꯅꯨ꯫" ꯃꯦꯟꯂꯩ ꯇꯞꯅ ꯍꯧꯒꯠꯂꯛꯇꯨꯅ, "ꯌꯥꯔꯦ ꯇꯣꯛꯑꯣ, ꯑꯅꯤꯃꯛ ꯂꯥꯛꯑꯣ ꯆꯠꯂꯁꯤ꯫ ꯄꯨꯈ꯭ꯔꯤꯗꯅꯦ ꯐꯤ ꯁꯨꯅ ꯁꯨꯅ ꯑꯃꯨꯛ ꯋꯥꯔꯤ ꯃꯈꯥ ꯇꯥꯔꯨꯔꯁꯤ꯫ ꯅꯠꯇ꯭ꯔꯕꯗꯤ ꯃꯇꯝ ꯑꯁꯦ ꯍꯧꯈꯤꯕ ꯈꯪꯍꯧꯗꯕ ꯇꯥꯔꯦ꯫ ꯇꯧꯒꯗꯕ ꯊꯕꯛꯅ ꯀꯌꯥꯝꯕꯅꯤ꯫" ꯑꯁꯨꯝꯅ ꯂꯩꯁꯥꯕꯤ ꯑꯍꯨꯝꯗꯣ ꯈꯨꯟꯒꯤ ꯄꯨꯈ꯭ꯔꯤ ꯑꯆꯧꯕ ꯇꯝꯅ ꯐꯤ ꯁꯨꯔꯨꯒꯦ ꯍꯥꯏꯗꯨꯅ ꯂꯥꯛꯃꯤꯟꯅꯔꯝꯃꯤ꯫ ꯃꯐꯝ ꯆꯥꯕ ꯌꯦꯡꯗꯨꯅ ꯄꯨꯈ꯭ꯔꯤ ꯑꯗꯨꯗꯒꯤ ꯏꯁꯤꯡ ꯁꯣꯛꯇꯨꯅ ꯐꯤ ꯁꯨꯕ ꯍꯧꯔꯝꯃꯤ꯫ ꯁꯅꯥ ꯇꯞꯅ ꯑꯃꯨꯛꯁꯨ ꯋꯥꯔꯤ ꯃꯈꯥ ꯇꯥꯏ꯫ "ꯌꯨꯝꯒꯤ ꯃꯇꯦꯡ ꯇꯧꯗꯨꯅ ꯁꯨꯝ ꯄꯪꯂꯩ ꯂꯩꯕꯅꯗꯤ ꯌꯥꯔꯣꯏ꯫ ꯅꯨꯄꯥ ꯀꯅꯥꯒ ꯅꯨꯡꯁꯤ ꯃꯔꯤꯁꯨ ꯊꯝꯍꯧꯗ ꯑꯔꯤꯕꯤ ꯑꯣꯏꯗꯨꯅ ꯂꯩꯕ ꯇꯥꯔꯦ꯫ ꯃꯦꯂꯩ ꯇꯞꯅ, "ꯃꯁꯛ ꯐꯖꯕ ꯅꯨꯄꯥꯗꯤ ꯑꯔꯥꯏꯕꯅꯤ, ꯑꯐꯕ ꯅꯨꯄꯥꯅꯤ ꯑꯇꯥꯡꯕꯗꯤ꯫ ꯑꯩꯗꯤ ꯑꯐꯕ ꯅꯨꯄꯥ ꯉꯥꯏꯔꯤꯕꯅꯤ꯫ ꯑꯐꯕ ꯑꯃ ꯍꯦꯛ ꯐꯪꯂꯕꯗꯤ ꯑꯩꯗꯤ ꯂꯨꯍꯣꯡꯈ꯭ꯔꯅꯤ꯫" ꯑꯁꯨꯝꯅ ꯍꯥꯏꯔꯛꯀꯅꯤ ꯍꯥꯏꯕ ꯁꯨꯡꯈꯟ ꯈꯜꯂꯨꯗꯦ꯫ ꯃꯣꯂꯤ ꯃꯣꯂꯤ ꯍꯥꯏꯔꯛꯂꯤꯕ ꯃꯇꯥ ꯃꯦꯂꯩꯒꯤ ꯋꯥꯍꯩꯗ ꯁꯅꯥ ꯃꯥꯗꯤ ꯅꯨꯔꯩꯗ ꯌꯦꯡꯗꯨꯅ ꯅꯣꯛꯃꯤꯟꯅꯩ꯫ ꯁꯅꯥ ꯇꯞꯅ, "ꯇꯥ ꯂꯨꯍꯦꯟꯕꯗꯣ ꯋꯥꯍꯥꯡ ꯆꯥꯎꯔꯗꯅ ꯁꯦꯟꯅ ꯃꯔꯣꯜ ꯑꯃ ꯄꯥꯏꯔꯤꯕ꯫ ꯃꯍꯥꯛꯅꯒ ꯑꯩꯁꯦ ꯅꯨꯡꯁꯤ ꯍꯥꯏꯔꯛꯂꯗꯤ ꯑꯩꯗꯤ ꯃꯥꯒꯤ ꯃꯃꯩ ꯄꯥꯏꯗꯨꯅ ꯁꯣꯔꯣ ꯁꯣꯔꯣ ꯏꯟꯅꯈ꯭ꯔꯅꯤ꯫ ꯃꯣꯏꯒꯤ ꯏꯃꯥꯕꯣꯛ ꯇꯥꯊꯣꯠꯁꯨ ꯌꯥꯝꯅ ꯐꯕꯅꯤ꯫ ꯃꯥꯒꯤ ꯃꯃꯧ ꯑꯣꯏꯕ ꯍꯥꯏꯕꯁꯦ ꯆꯪꯅ ꯁꯒꯔ ꯀꯥꯕꯒꯨꯝꯕꯅꯤ꯫ ꯄꯥꯝꯖꯈ꯭ꯔꯦ ꯇꯁꯦꯡꯅ꯫" ꯅꯨꯔꯩ ꯁꯅꯥꯒꯤ ꯋꯥꯍꯩꯗ ꯃꯉꯛꯇꯨ ꯍꯥꯏꯐꯦꯠ ꯏꯟꯗꯨꯅ ꯉꯥꯡꯖꯩ ꯁꯥꯔꯤꯁꯦ ꯍꯥꯏꯕꯒꯨꯝ ꯃꯆꯤꯟꯗꯨ ꯇꯨꯝꯊꯣꯛꯏ, ꯑꯗꯨꯒ ꯇꯞꯅ ꯈꯨꯝꯃꯤ, "ꯋꯥꯈꯜ ꯁꯥꯒꯠꯄꯒꯤ ꯑꯊꯤꯡꯕ ꯂꯩꯇꯕꯅꯤ꯫ ꯁꯥꯒꯠꯂꯨ, ꯁꯥꯒꯠꯂꯨ ꯏꯕꯦꯝꯃ꯫ ꯋꯥꯈꯜꯗꯣ ꯑꯇꯤꯌꯥ ꯌꯧꯕ ꯃꯈꯩ ꯅꯨꯡꯉꯥꯏꯕꯅꯤ, ꯅꯨꯡꯉꯥꯏꯕ ꯑꯁꯥ ꯇꯧꯕꯁꯨ꯫ ꯑꯗꯨꯕꯨ ꯅꯤꯡꯈꯥꯏꯔꯛꯄ ꯃꯤꯀꯨꯞꯇꯗꯤ ꯂꯩꯃꯥꯏꯗ ꯂꯣꯡꯅ ꯍꯦꯛꯇ ꯇꯥꯔꯁꯅꯤ꯫ ꯑꯩꯗꯤ ꯃꯗꯨꯒꯤ ꯂꯨꯍꯦꯟ ꯍꯥꯏꯕ ꯅꯨꯄꯥꯗꯨꯗꯤ ꯐꯅ ꯐꯖꯔꯕꯁꯨ ꯁꯨꯡꯌꯦꯡ ꯍꯦꯛ ꯌꯦꯡꯅꯤꯡꯗꯦ꯫ ꯋꯥ ꯉꯥꯡꯕꯅ ꯉꯝꯃꯤꯕ꯫ ꯑꯁ, ꯍꯥꯏꯗꯅ ꯀꯥꯟꯅꯗ꯭ꯔꯦ꯫ ꯌꯥꯝꯅ ꯍꯩꯅꯗ꯭ꯔꯦ ꯇꯁꯦꯡꯅ꯫" ꯃꯦꯂꯩꯁꯨ ꯇꯞꯅ ꯍꯥꯏꯔꯝꯃꯤ, "ꯁꯅꯥ, ꯏꯇꯥ ꯁꯅꯥ, ꯅꯪꯅ ꯄꯥꯝꯖꯕ ꯅꯨꯄꯥꯕꯨ ꯑꯩꯈꯣꯏꯅ ꯊꯤꯅ ꯉꯥꯡꯕꯒꯤ ꯋꯥ ꯅꯠꯇꯦ꯫ ꯇꯁꯦꯡꯅ ꯃꯤꯑꯣꯏꯕꯒꯤ ꯃꯒꯨꯟꯁꯦ ꯃꯄꯥꯟ ꯊꯣꯡꯒꯤ ꯁꯛꯇꯝ ꯑꯃꯗꯤ ꯂꯩꯔꯤꯕ ꯃꯑꯣꯡ ꯃꯇꯧꯅ ꯂꯦꯞꯄ ꯀꯩꯗꯧꯅꯨꯡꯗ ꯌꯥꯗꯕꯅꯤ꯫ ꯅꯨꯡꯄꯥꯜ ꯅꯥꯏꯕꯅꯤ꯫ ꯃꯍꯥꯛꯇꯤ ꯂꯩꯀꯥꯏ ꯃꯤꯌꯥꯝꯅꯁꯨ ꯌꯥꯝꯅ ꯌꯥꯅꯗ꯭ꯔꯕꯅꯤ꯫ ꯑꯗꯨꯅ ꯑꯩꯒꯤ ꯋꯥꯈꯜꯗꯗꯤ ꯅꯪ ꯃꯥꯒꯤ ꯋꯥꯈꯜ ꯈꯟꯒꯅꯨꯀꯣ꯫" ꯁꯅꯥꯗꯨ ꯀꯔꯝ ꯇꯧꯔꯁꯤꯒꯦ ꯅꯣꯏꯕꯨ ꯍꯥꯏꯕꯒꯨꯝ ꯁꯣꯔ ꯑꯃ ꯁꯥꯡꯅ ꯍꯣꯟꯗꯣꯛꯇꯨꯅ ꯇꯞꯅ ꯍꯥꯏꯔꯛꯏ, "ꯍꯣꯏ ꯏꯇꯥ ꯅꯨꯡꯁꯤꯕꯤ, ꯅꯣꯏꯒꯤ ꯋꯥꯁꯦ ꯇꯥꯕꯗ ꯑꯩ ꯌꯥꯝ ꯅꯨꯡꯉꯥꯏ꯫ ꯀꯌꯥꯒꯤ ꯃꯇꯤꯛ ꯅꯣꯏꯅ ꯑꯩꯒꯤ ꯈꯟꯕꯤ ꯍꯥꯏꯕꯗꯣ ꯃꯌꯦꯛ ꯁꯦꯡꯉꯤ, ꯌꯥꯝꯅ ꯍꯔꯥꯎꯏ꯫ ꯃꯤꯠꯅ ꯉꯥꯎꯕꯅꯤ, ꯊꯃꯣꯏꯅ ꯀꯣꯏꯒꯗꯕ ꯅꯠꯇꯦ꯫ ꯑꯩꯁꯨ ꯀꯌꯥ ꯀꯩꯗꯧꯗꯦ꯫ ꯐꯔꯦ, ꯐꯤ ꯁꯨꯔꯤꯕꯁꯦ ꯂꯣꯏꯁꯤꯟꯅꯕ ꯇꯧꯔꯁꯦ꯫ ꯅꯨꯡꯁꯥꯁꯦ ꯌꯥꯝ ꯁꯥꯔꯤ, ꯀꯨꯆꯨꯒꯁꯦ ꯄꯨꯝꯂꯣꯏ ꯂꯣꯏꯕ ꯇꯥꯔꯦ꯫" ꯑꯁꯨꯝꯅ ꯂꯩꯁꯥꯕꯤ ꯑꯍꯨꯝꯗꯨ ꯄ꯭ꯔꯞ ꯄ꯭ꯔꯞ ꯂꯣꯏꯁꯤꯟꯗꯨꯅ ꯌꯨꯝ ꯌꯨꯝꯗ ꯍꯟꯅꯈꯤꯔꯝꯃꯤ꯫ ꯁꯤꯅꯥꯏ ꯁꯪꯗꯅꯤ ꯂꯨꯍꯦꯟꯕ ꯊꯕꯛ ꯁꯨꯔꯤꯕ ꯁꯤꯟꯃꯤꯁꯤꯡ ꯑꯗꯨ ꯀꯣꯏꯅ ꯆꯠꯇꯨꯅ ꯑꯃꯃꯝꯇ ꯑꯣꯏꯅ ꯌꯦꯡꯉꯛꯄꯅꯤ꯫ ꯑꯗꯨꯕꯨ ꯃꯄꯥ ꯆꯥꯅꯕ ꯍꯥꯏꯒꯗ꯭ꯔꯥ, ꯂꯥꯞꯇꯛꯅ ꯃꯦꯂꯩꯒꯤ ꯃꯄꯥ ꯑꯃꯗꯤ ꯃꯃꯥ ꯑꯣꯏꯔꯤꯕ ꯊꯣꯏꯕ ꯑꯃꯗꯤ ꯂꯩꯃꯅ ꯋꯥꯔꯗꯨꯅ ꯉꯥꯏꯍꯥꯛ ꯄꯣꯊꯥꯗꯨꯅ ꯂꯩꯕꯗꯨ ꯎꯕꯗ ꯁꯥꯎꯅꯤꯡꯕꯅ ꯂꯣꯏꯔꯗꯨꯅ ꯐꯤꯡꯅ ꯍꯦꯛꯇ ꯆꯪꯁꯤꯜꯂꯛꯇꯨꯅ ꯑꯁꯨꯝꯅ ꯁꯥꯎꯅ ꯆꯩꯔꯝꯃꯤ꯫ "ꯀꯔꯤꯅꯣ? ꯏꯅꯦꯒ ꯇꯥꯗꯒꯅ ꯇꯧꯕꯤꯔꯤꯕꯁꯤꯕꯣ ꯎꯕꯤꯗꯕ꯭ꯔꯥ? ꯃꯤꯌꯥꯝꯅ ꯊꯕꯛ ꯁꯨꯔꯤꯕꯁꯦ꯫ ꯍꯧꯖꯤꯛꯄꯨ ꯄꯣꯊꯥꯗꯨꯅ ꯐꯝꯗꯨꯅ ꯂꯩꯕꯒꯤ ꯃꯇꯝꯂꯣ, ꯍꯥ? ꯁꯦꯜ ꯄꯤꯕ ꯃꯇꯝꯗꯗꯤ ꯇꯥꯅ ꯄꯤꯕ ꯌꯥꯕ ꯅꯠꯇꯦ꯫ ꯑꯁꯨꯝꯅ ꯇꯧꯒꯗꯕ ꯑꯣꯏꯔꯕꯗꯤ ꯇꯣꯛꯂꯣ꯫ ꯑꯩꯒꯤ ꯁꯤꯅꯥꯏꯁꯪ ꯑꯁꯤꯗ ꯊꯕꯛ ꯁꯨꯕ ꯂꯥꯛꯄꯤꯔꯅꯨ꯫ ꯅꯈꯣꯏ ꯑꯅꯤꯒꯤ ꯃꯍꯨꯠꯇ ꯑꯩ ꯑꯇꯣꯞꯄ ꯃꯤ ꯑꯃ ꯑꯣꯏꯅ ꯂꯧꯔꯒꯦ꯫ ꯍꯌꯦꯡꯗꯒꯤ ꯇꯣꯛꯄꯤꯔꯣ꯫" ꯁꯥꯎꯅ ꯍꯥꯏꯔꯛꯄ ꯑꯣꯏꯕꯅ ꯑꯃꯗꯤ ꯃꯈꯣꯏꯅ ꯁꯣꯏꯕ ꯑꯣꯏꯔꯨꯕꯅ ꯃꯈꯨꯠ ꯂꯣꯟꯅꯗꯨꯅ ꯑꯁꯨꯝꯅ ꯍꯥꯏꯖꯔꯛꯏ, "ꯅꯠꯇꯦ ꯏꯕꯨꯡꯉꯣ, ꯑꯗꯨꯝꯅ ꯍꯥꯏꯕꯤꯒꯅꯨ꯫ ꯑꯩꯈꯣꯏꯗꯤ ꯏꯆꯥꯒꯤ ꯁꯤꯅꯥꯏꯁꯪ ꯑꯁꯤꯗ ꯇꯥꯡꯖꯗꯨꯅ ꯍꯤꯡꯅꯕ ꯃꯥꯌꯣꯛꯅꯔꯤꯕꯅꯤ꯫ ꯏꯕꯨꯡꯉꯣ ꯅꯈꯣꯏꯕꯨ ꯃꯐꯝ ꯑꯁꯤꯗꯒꯤ ꯇꯥꯟꯊꯣꯛꯄꯤꯔꯕꯗꯤ ꯑꯩꯈꯣꯏꯒꯤ ꯆꯈꯥꯎ ꯊꯥꯗꯠꯄꯤꯕꯒ ꯃꯥꯟꯅꯔꯅꯤ꯫ ꯑꯗꯨꯅ ꯑꯃꯨꯛꯇ ꯉꯥꯛꯄꯤꯔꯣ꯫ ꯍꯌꯦꯡꯈꯩ ꯇꯧꯖꯔꯔꯣꯏ ꯏꯕꯨꯡꯉꯣ꯫" ꯃꯄꯨꯔꯣꯏꯕꯒꯤ ꯋꯥꯗꯨꯗ ꯂꯩꯃꯁꯨ ꯃꯈꯨꯠ ꯑꯅꯤ ꯂꯣꯟꯅ ꯄꯤꯔꯣꯏꯅꯕ ꯃꯤꯠꯌꯦꯡ ꯌꯦꯡꯗꯨꯅ ꯇꯅꯤꯛꯂꯕ ꯈꯣꯟꯖꯦꯜꯗ ꯍꯥꯏꯔꯛꯂꯝꯃꯤ꯫ ꯁꯣꯏꯗꯕ ꯉꯝꯗꯕ ꯃꯤꯑꯣꯏꯕ ꯅꯠꯇꯦ ꯂꯩꯃꯅ, "ꯅꯣꯏ ꯇꯥꯗꯅ ꯍꯥꯏꯔꯤꯕ ꯋꯥꯁꯦ ꯑꯆꯨꯝꯕꯅꯤ ꯏꯕꯨꯡꯉꯣ꯫ ꯑꯗꯨꯅ ꯏꯆꯥꯒꯤ ꯑꯁꯥꯎꯕꯗꯣ ꯑꯃꯨꯛꯇ ꯈꯥꯝꯖꯤꯟꯕꯤꯌꯨ꯫ ꯏꯅꯦꯍꯣꯏꯁꯨ ꯐꯝꯊꯕꯗ ꯉꯥꯏꯔꯤ꯫ ꯍꯌꯦꯡꯈꯩ ꯇꯧꯔꯔꯣꯏ꯫ ꯊꯕꯛ ꯁꯨꯕ ꯂꯥꯛꯂꯅꯨ ꯍꯥꯏꯕꯗꯨꯃꯇꯪꯗꯤ ꯍꯥꯏꯕꯤꯒꯅꯨ꯫" ꯍꯥꯏꯖꯔꯦ ꯅꯣꯟꯖꯔꯦ ꯍꯥꯏꯕꯒꯨꯝ ꯂꯨꯍꯤꯟꯕ ꯃꯥꯒꯤ ꯅꯥꯄꯟꯅ ꯌꯣꯝꯕꯒꯤ ꯍꯧꯅꯕꯤ ꯉꯛꯆꯥꯎ ꯊꯦꯛꯇꯨꯅ ꯎꯁꯤꯠꯇꯅ ꯅꯣꯛꯀ꯭ꯔꯦꯝ ꯍꯥꯏꯀ꯭ꯔꯦꯝꯅꯗꯨꯅ ꯍꯥꯏ, ꯃꯈꯥ ꯇꯥꯏ, "ꯄꯣꯊꯥꯗ꯭ꯔꯤꯉꯩ, ꯐꯝꯗꯨꯅ ꯂꯩꯇ꯭ꯔꯤꯉꯩ ꯃꯁꯤꯒꯤ ꯋꯥꯐꯝ ꯑꯁꯦ ꯍꯥꯏꯔꯛꯀꯅꯤ ꯍꯥꯏꯕꯗꯤ ꯈꯟꯗꯕ꯭ꯔꯥ? ꯊꯕꯛ ꯁꯨꯕ ꯁꯦꯟ ꯇꯥꯟꯕ ꯍꯥꯏꯕꯁꯦ ꯑꯋꯥꯕꯅꯤ꯫ ꯋꯥꯗꯅ ꯅꯨꯡꯉꯥꯏꯕ ꯍꯧꯅꯗꯦ ꯏꯅꯦ꯫ ꯁꯥꯎꯕꯤꯅꯨ, ꯑꯩꯗꯤ ꯋꯥ ꯑꯅꯤꯔꯛ ꯍꯥꯏꯕꯁꯦ ꯀꯌꯥ ꯍꯩꯅꯗꯦ꯫ ꯑꯩꯕꯨ ꯋꯥꯔꯧꯕꯤꯅꯨ꯫ ꯇꯁꯦꯡꯅ ꯅꯣꯏ ꯑꯅꯤ ꯍꯌꯦꯡꯗꯒꯤ ꯂꯥꯛꯂꯅꯨ꯫" ꯑꯁꯤ ꯍꯥꯏꯗꯨꯅ ꯂꯨꯍꯦꯟꯕ ꯃꯃꯥꯏ ꯑꯗꯨ ꯂꯩꯗꯨꯅ ꯆꯠꯅꯕ ꯇꯧꯏ꯫ ꯑꯗꯨꯕꯨ ꯈꯪꯍꯧꯗꯅ ꯂꯩꯃꯅ ꯆꯦꯟꯁꯤꯜꯂꯛꯇꯨꯅ ꯃꯥꯒꯤ ꯂꯝꯕꯤ ꯑꯗꯨ ꯊꯠꯇꯨꯅ ꯃꯈꯨꯠ ꯑꯅꯤ ꯂꯣꯟꯅꯖꯗꯨꯅ ꯑꯁꯨꯝꯅ ꯍꯥꯏꯖꯔꯛꯏ ꯀꯞꯇꯨꯅ, "ꯅꯠꯇꯦ, ꯅꯠꯇꯦ ꯏꯕꯨꯡꯉꯣ, ꯏꯕꯨꯡꯉꯣ ꯂꯨꯍꯦꯟꯕ, ꯅꯪ ꯑꯗꯨꯝꯅ ꯍꯥꯏꯒꯅꯨ꯫ ꯏꯅꯦꯍꯣꯏ ꯁꯣꯏꯈ꯭ꯔꯦ꯫ ꯃꯇꯨꯡ ꯇꯧꯗꯅꯕ ꯍꯣꯠꯅꯖꯒꯦ꯫ ꯉꯁꯤꯇꯪꯗꯤ ꯏꯕꯨꯡꯉꯣꯅ ꯉꯥꯛꯄꯤꯔꯝꯃꯨ꯫ ꯑꯩꯈꯣꯏꯗꯤ ꯏꯕꯨꯡꯉꯣꯒꯤ ꯅꯔꯨꯝ ꯇꯥꯡꯗꯨꯅ ꯍꯤꯡꯖꯔꯤꯕꯅꯤ꯫ ꯑꯃꯨꯛꯇ ꯉꯥꯛꯄꯤꯌꯨꯕ꯫" ꯑꯁꯥꯎꯕꯅ ꯍꯥꯏꯔꯤꯕ ꯋꯥ ꯑꯃꯠꯇ ꯃꯍꯥꯛꯀꯤ ꯅꯥꯀꯣꯡꯗ ꯆꯪꯈꯤꯗ꯭ꯔꯦ꯫ ꯑꯗꯨꯅ ꯂꯝꯕꯤ ꯊꯠꯂꯤꯕꯤ ꯃꯃꯥꯒꯨꯝꯂꯕꯤ ꯂꯩꯃꯕꯨ ꯆꯥꯎꯔꯕ ꯈꯨꯠ ꯑꯗꯨꯅ ꯁꯥꯐꯨ ꯀꯟꯅ ꯅꯥꯀꯟ ꯑꯃꯗ ꯏꯟꯊꯣꯛꯇꯨꯅ ꯁꯥꯎꯅ ꯍꯥꯏꯔꯛꯏ, "ꯑꯗꯨꯛ ꯏꯀꯥꯏ ꯈꯪꯗꯕ ꯑꯉꯥꯡꯃꯛꯁꯨ ꯅꯠꯇꯦ꯫ ꯀꯔꯤ ꯊꯣꯛꯑꯦꯅ ꯇꯧꯔꯤꯕꯅꯣ, ꯍꯥ? ꯏꯃꯥꯒꯨꯝꯕꯅꯤ, ꯈꯨꯠ ꯊꯥꯅꯤꯡꯗꯦ꯫ ꯌꯥꯗ꯭ꯔꯕꯗꯤ ꯌꯥꯗ꯭ꯔꯦꯗꯅ꯫ ꯅꯁꯥꯅ ꯁꯣꯏꯔꯨꯕꯒꯤꯅꯤ, ꯑꯁꯨꯝꯅ ꯇꯧꯕꯅꯤ ꯍꯥꯏꯅ ꯈꯜꯂꯣ, ꯆꯠꯈ꯭ꯔꯣ꯫ ꯍꯧꯖꯤꯛꯃꯛ ꯃꯐꯝ ꯑꯁꯦ ꯊꯥꯗꯣꯛꯇꯨꯅ ꯅꯇꯩ ꯅꯅꯥꯎ ꯑꯅꯤꯃꯛ꯫" ꯂꯨꯍꯦꯟꯕ ꯋꯥꯁꯦ ꯍꯥꯏꯔꯝꯗꯨꯅ ꯐꯤꯡꯅ ꯆꯠꯈꯤꯔꯝꯃꯤ꯫ ꯎꯄꯥꯏ ꯂꯩꯇ꯭ꯔꯕ ꯊꯣꯏꯕ ꯑꯃꯗꯤ ꯂꯩꯃ ꯑꯃꯅ ꯑꯃꯗ ꯌꯦꯡꯅ ꯅꯨꯡꯉꯥꯏꯇꯅ ꯂꯩꯍꯧꯏ꯫ ꯑꯗꯨꯕꯨ ꯄꯦꯟꯈꯤꯗ꯭ꯔꯕ ꯂꯩꯃꯗꯤ ꯏꯜꯂꯤꯕ ꯐꯤ ꯑꯗꯨꯅ ꯃꯆꯤꯟ ꯑꯗꯨ ꯃꯦꯟꯖꯗꯨꯅ ꯍꯤꯛ ꯍꯤꯛ ꯀꯞꯆꯩ꯫ ꯂꯣꯏꯅꯕꯤꯒꯤ ꯃꯇꯧꯕꯨ ꯌꯦꯡꯕ ꯉꯝꯗ꯭ꯔꯕꯗ ꯊꯣꯏꯕ ꯃꯍꯥꯛꯁꯨ ꯆꯪꯁꯤꯜꯂꯛꯇꯨꯅ ꯀꯞꯂꯤꯕꯤ ꯃꯍꯥꯛꯀꯤ ꯂꯣꯏꯅꯕꯤꯕꯨ ꯇꯞꯅ ꯊꯦꯝꯖꯤꯟꯖꯩ꯫ ꯃꯍꯥꯛꯁꯨ ꯅꯨꯡꯉꯥꯏꯇꯕꯅꯗꯤ ꯂꯣꯏꯔꯕꯅꯤ꯫ "ꯍꯥꯏ, ꯃꯃꯥ, ꯇꯣꯛꯑꯣ, ꯀꯞꯀꯅꯨ꯫ ꯅꯪꯅ ꯑꯗꯨꯝꯅ ꯀꯞꯄꯗꯣ ꯑꯩ ꯌꯦꯡꯕ ꯉꯝꯗꯦꯅꯦ꯫ ꯀꯞꯀꯅꯨ꯫ ꯑꯩꯈꯣꯏꯅ ꯁꯣꯏꯔꯨꯕꯒꯤ ꯃꯤꯅ ꯊꯤꯅ ꯆꯩꯔꯝꯕꯅꯤ꯫ ꯅꯪ ꯁꯥꯎꯒꯅꯨꯅꯦ꯫ ꯂꯥꯎ, ꯍꯟꯅꯕ ꯇꯧꯔꯁꯤ꯫ ꯀꯔꯤꯅꯣ ꯑꯃ ꯌꯨꯝꯗ ꯇꯥꯟꯅꯔꯁꯤ꯫" ꯂꯩꯃ ꯀꯞꯂꯤꯕꯗꯨ ꯇꯣꯛꯇꯨꯅ ꯃꯄꯨꯔꯣꯏꯕꯗ ꯌꯦꯡꯗꯨꯅ ꯇꯞꯅ ꯍꯥꯏꯖꯔꯛꯏ꯫ "ꯃꯣꯏ ꯕꯕꯥ, ꯀꯔꯤꯅꯣ ꯑꯩꯈꯣꯏꯅ ꯌꯨꯝꯗ ꯍꯜꯂꯒ ꯇꯧꯒꯗꯧꯔꯤꯕꯁꯤꯕꯣ? ꯍꯥ? ꯍꯣꯏ, ꯆꯨꯝꯃꯤ, ꯑꯩꯈꯣꯏꯅ ꯂꯥꯟꯕꯅꯤ, ꯃꯇꯥꯡ ꯆꯥꯗꯅ ꯄꯣꯊꯥꯔꯨꯕꯒꯤ꯫ ꯑꯗꯨꯕꯨ ꯑꯁꯦꯡꯕ ꯑꯆꯨꯝꯕꯗꯣ ꯍꯥꯏꯔꯤꯗꯅ, ꯐꯝꯊꯕꯗ ꯉꯥꯏꯔꯤ, ꯃꯇꯨꯡ ꯇꯧꯔꯔꯣꯏ ꯍꯥꯏꯗꯅ꯫ ꯃꯁꯤ ꯐꯥꯎꯕ ꯇꯥꯕꯤꯗꯦ꯫ ꯃꯍꯥꯛ ꯁꯣꯏꯗꯅ ꯄꯥꯞ ꯄꯨꯒꯅꯤ, ꯇꯨꯡꯗ ꯃꯥꯒꯤ ꯃꯤ ꯂꯩꯔꯛꯂꯣꯏ꯫" "ꯍꯣꯏ, ꯍꯣꯏ, ꯐꯔꯦꯁꯦ, ꯑꯩꯈꯣꯏꯅ ꯁꯣꯏꯕꯅꯤ ꯈꯜꯂꯁꯤ꯫ ꯂꯥꯎ, ꯍꯟꯅꯕ ꯇꯧꯔꯁꯤ꯫" ꯍꯣꯏ ꯍꯥꯏꯗꯨꯅ ꯊꯣꯏꯕ ꯑꯃꯗꯤ ꯂꯩꯃ ꯃꯊ꯭ꯋꯥꯏ ꯋꯥꯅ ꯌꯨꯝꯂꯣꯝꯗ ꯂꯥꯛꯂꯝꯃꯤ꯫ ꯑꯗꯨꯒ ꯌꯨꯝꯒꯤ ꯃꯥꯡꯒꯣꯟ ꯃꯆꯤꯗ ꯇꯧꯐꯝ ꯈꯪꯗꯗꯨꯅ ꯃꯪꯗꯨꯅ ꯂꯩ꯫ ꯐꯤ ꯁꯥꯔꯝꯕ ꯃꯦꯜꯂꯩ ꯃꯃꯥ ꯃꯄꯥꯒꯤ ꯑꯃꯛꯄ ꯃꯥꯏꯊꯣꯡ ꯑꯗꯨ ꯎꯕꯗ ꯅꯨꯡꯉꯥꯏꯇꯅ ꯑꯁꯨꯝꯅ ꯍꯥꯏꯔꯛꯂꯝꯃꯤ꯫ ꯐꯤꯁꯥꯀꯣꯜ ꯑꯗꯨꯗꯒꯤ ꯀꯨꯝꯊ ꯀꯨꯝꯊꯅ ꯃꯃꯥꯒꯤ ꯃꯅꯥꯛ ꯅꯛꯅ ꯐꯝꯗꯨꯅ, "ꯀꯩꯗꯧꯔꯦ ꯏꯃꯥ? ꯎꯕꯗ ꯑꯁꯨꯛ ꯅꯨꯡꯉꯥꯏꯇꯅ ꯎꯔꯤꯕꯁꯤꯕꯣ? ꯀꯅꯥꯒ ꯀꯔꯤ ꯉꯥꯡꯅꯔꯛꯂꯕꯒꯦ? ꯊꯕꯛ ꯁꯨꯐꯝꯗꯒꯤ? ꯀꯔꯤꯒꯤꯅꯣ ꯅꯈꯣꯏꯅ ꯍꯜꯂꯛꯄꯒꯤ ꯃꯇꯝ ꯅꯠꯇꯅ ꯉꯁꯤ ꯉꯟꯅ ꯍꯜꯂꯛꯏꯕꯗꯤ?" ꯂꯩꯃ ꯃꯆꯥꯒꯤ ꯋꯥꯍꯪꯒꯤ ꯄꯥꯎꯈꯨꯝ ꯇꯔꯥꯏꯅ ꯄꯤꯊꯣꯛꯄ ꯉꯝꯗꯦ꯫ ꯃꯤꯠꯂꯨ ꯄꯤꯔꯥꯡꯗꯤ ꯂꯦꯞꯄ ꯂꯩꯇꯅ ꯃꯉꯥꯎ ꯊꯤꯕꯤ ꯏꯉꯥꯒꯤ ꯅꯣꯡꯖꯨꯒꯨꯝ ꯀꯟꯅ ꯆꯦꯟꯊꯔꯤ꯫ ꯃꯃꯥꯒꯤ ꯃꯇꯧꯗ ꯍꯦꯟꯅ ꯅꯨꯡꯁꯥ ꯊꯤꯔꯗꯨꯅ ꯃꯈꯥ ꯇꯥꯏ ꯃꯦꯂꯩ ꯄꯥꯈꯠꯅ꯫ "ꯍꯥꯏꯌꯨ ꯏꯃꯥ, ꯅꯆꯥꯗ ꯍꯥꯏꯌꯨ꯫ ꯏꯃꯥ, ꯄꯥꯕꯒ ꯀꯩꯗꯧꯔꯒꯦ ꯍꯥꯏꯕꯗꯣ ꯑꯩꯉꯣꯟꯗ ꯍꯥꯏꯌꯨ꯫" ꯂꯩꯃ ꯀꯞꯇꯨꯅ, "ꯑꯋꯥꯕꯗꯤ ꯑꯋꯥꯕ ꯃꯤꯑꯣꯏꯕꯇꯅ ꯈꯪꯏ꯫ ꯑꯩꯈꯣꯏꯅ ꯁꯣꯏꯕꯅ ꯅꯪ ꯄꯥꯕꯒ ꯑꯩꯒꯁꯦ ꯁꯤꯟꯅꯥꯏꯁꯪꯗꯒꯤ ꯇꯥꯟꯊꯣꯔꯛꯂꯦ꯫ ꯃꯈꯣꯡ ꯀꯣꯟꯗꯨꯅ ꯍꯥꯏꯖꯔꯨꯏ, ꯇꯥꯕꯤꯗꯦ ꯏꯕꯦꯝꯃ꯫" ꯈꯪꯏ꯫ ꯃꯃꯥꯒꯤ ꯄꯥꯎꯈꯨꯝꯗ ꯂꯨꯍꯦꯟꯕ ꯃꯍꯥꯛꯅ ꯃꯃꯥ ꯑꯃꯗꯤ ꯃꯄꯥꯕꯨ ꯊꯤꯅ ꯎꯁꯤꯠꯇꯅ ꯆꯩꯔꯛꯂꯦ ꯍꯥꯏꯕ꯫ ꯑꯗꯨꯕꯨ ꯁꯣꯜꯂꯕꯤ ꯅꯤꯉꯣꯜ ꯃꯄꯣꯛꯅꯤ, ꯀꯔꯝꯅ ꯆꯠꯇꯨꯅ ꯊꯤꯅ ꯆꯩꯔꯨꯒꯅꯤ? ꯑꯗꯨꯅ ꯃꯊꯃꯣꯏꯗ ꯂꯨꯍꯦꯟꯕꯨꯗꯤ ꯁꯤꯡꯗꯨꯅ ꯊꯝꯈꯤꯔꯝꯃꯤ꯫ ꯃꯤꯀꯨꯞ ꯑꯁꯤꯒꯤ ꯃꯃꯥꯕꯨ ꯊꯦꯝꯂꯛꯏ꯫ "ꯐꯔꯦꯁꯦ ꯏꯃꯥ, ꯌꯥꯝ ꯀꯥ ꯍꯦꯟꯅ ꯈꯟꯖꯤꯟꯕꯤꯔꯨꯔꯅꯨ꯫ ꯃꯥꯒꯤ ꯁꯤꯅꯥꯏ ꯁꯪꯗ ꯊꯕꯛ ꯁꯨꯕ ꯌꯥꯎꯗ꯭ꯔꯕꯁꯨ ꯑꯩꯈꯣꯏ ꯍꯤꯡꯅꯕꯒꯤ ꯑꯇꯣꯞꯄ ꯂꯝꯕꯤ ꯀꯌꯥ ꯑꯃ ꯂꯩꯔꯤꯕꯁꯤꯗꯤ꯫ ꯀꯥꯟꯅꯗꯕꯗ ꯅꯁꯥ ꯁꯣꯛꯅꯕꯅꯤ꯫" ꯑꯁꯤ ꯍꯥꯏꯔꯒ ꯃꯦꯂꯩ ꯁꯥꯎꯅ ꯑꯃꯨꯛ ꯃꯈꯥ ꯇꯥꯏ꯫ "ꯉꯝꯃꯦ ꯍꯥꯏꯗꯨꯅ ꯃꯍꯥꯛꯀꯤꯁꯦ ꯇꯧꯒꯦ ꯌꯥꯎꯅ ꯇꯧꯔꯤꯕꯅꯤ꯫ ꯂꯥꯏꯔꯔꯦ, ꯂꯩꯇꯦ ꯍꯥꯏꯗꯨꯅ ꯀꯩꯁꯨ ꯂꯩꯇꯅ ꯈꯜꯂꯤꯕꯅꯤ꯫ ꯅꯥꯄꯟꯅ ꯃꯥꯡ ꯊꯥꯗꯨꯅ ꯆꯠꯂꯤꯕꯗꯣ ꯀꯌꯥꯝ ꯀꯨꯏꯅ ꯆꯠꯀꯦ ꯌꯦꯡꯕ ꯇꯥꯏ꯫ ꯋꯥꯇꯣꯟꯅ ꯋꯥꯡꯂꯕꯗꯤ ꯀ꯭ꯋꯥꯛꯅ ꯐꯝꯗꯦꯛꯄꯅꯤ ꯍꯥꯏꯕꯁꯦ ꯃꯍꯥꯛ ꯀꯔꯤꯒꯤ ꯀꯥꯎꯔꯤꯕꯅꯣ?" ꯂꯩꯃ ꯇꯞꯅ ꯃꯆꯥꯗ ꯌꯦꯡꯗꯨꯅ, "ꯏꯃꯥꯒꯤ ꯃꯦꯂꯩ, ꯅꯪꯁꯨ ꯅꯊꯧ ꯇꯧꯖꯔꯨꯔꯣ꯫ ꯏꯃꯥ ꯍꯣꯏꯅ ꯁꯣꯏꯕꯒꯤꯅꯤ꯫ ꯆꯠꯂꯣ, ꯆꯠꯂꯣ, ꯐꯤ ꯁꯥꯔꯨꯔꯣ꯫ ꯀꯔꯤ ꯇꯧꯁꯤꯒꯦ ꯍꯥꯏꯕꯗꯣ ꯏꯃꯥ ꯅꯪ ꯄꯥꯕꯒ ꯑꯃꯨꯛꯇ ꯈꯟꯅꯈꯤꯒꯦ꯫" ꯃꯇꯝꯒꯤ ꯈꯣꯡꯆꯠꯇꯤ ꯈꯪꯍꯧꯗꯦ꯫ ꯅꯣꯡꯃ ꯅꯣꯡꯃ ꯍꯧꯈꯤꯕꯅ ꯃꯇꯝ ꯈꯔꯁꯨ ꯍꯧꯈꯤꯔꯝꯃꯤ꯫ ꯃꯇꯝꯅ ꯍꯣꯡꯕ ꯇꯥꯔꯕꯁꯨ ꯐꯠꯇꯕ ꯃꯕꯨꯛꯆꯦꯜ ꯐꯠꯇꯕ ꯂꯨꯍꯦꯟꯕ ꯃꯍꯥꯛꯀꯤ ꯂꯝꯆꯠ ꯑꯃꯗꯤ ꯍꯩꯅꯕꯤꯗꯨ ꯍꯣꯡꯕ ꯅꯥꯏꯗꯦ꯫ ꯑꯗꯨꯃꯛ ꯃꯁꯥꯒ ꯂꯣꯏꯅꯗꯨꯅ ꯆꯠꯂꯤ꯫ ꯅꯣꯡꯃ ꯅꯨꯃꯤꯗꯥꯡ ꯋꯥꯏꯔꯝ ꯑꯃꯗꯤ ꯂꯨꯍꯦꯟꯕ ꯈꯨꯟꯒꯤ ꯀꯩꯊꯦꯜ ꯃꯆꯥꯗ ꯃꯍꯥꯛꯀꯤ ꯃꯇꯥꯎ ꯂꯥꯛꯄꯒ ꯂꯣꯏꯅꯗꯨꯅ ꯁꯤꯡꯖꯨ ꯆꯥꯔꯝꯃꯤ꯫ ꯂꯝꯕꯤꯗ ꯆꯠꯂꯤꯕ ꯃꯤꯑꯣꯏꯕꯨ ꯌꯦꯡꯗꯨꯅ ꯇꯥꯟ ꯆꯥꯟꯅꯕ ꯍꯥꯏꯒꯗ꯭ꯔꯥ, ꯊꯦꯡꯅꯧ ꯍꯥꯏꯅ ꯇꯝꯂꯝꯕꯅ ꯉꯁꯤꯗꯤ ꯂꯨꯍꯦꯟꯕ ꯃꯍꯥꯛꯀ ꯂꯩꯁꯥꯕꯤ ꯑꯍꯨꯝꯒ ꯊꯦꯡꯅꯔꯦ꯫ ꯎꯔꯦ ꯂꯩꯁꯥꯕꯤ ꯑꯍꯨꯝ꯫ ꯃꯈꯣꯏꯁꯨ ꯂꯨꯍꯦꯟꯕ ꯃꯍꯥꯛꯅ ꯅꯣꯛꯃꯤ ꯅꯣꯛꯃꯤ ꯐꯝꯗꯨꯅ ꯂꯩꯕꯗꯨ, ꯃꯗꯨ ꯎꯕꯗ ꯆꯤꯟ ꯈꯔ ꯐꯕꯤ ꯁꯅꯥꯅ ꯑꯁꯨꯝꯅ ꯂꯥꯛꯃꯤꯟꯅꯔꯤꯕ ꯃꯇꯥ ꯑꯅꯤꯕꯨ ꯇꯥꯅꯕ ꯃꯑꯣꯡꯗ ꯑꯁꯨꯝꯅ ꯍꯥꯏꯔꯛꯏ꯫ "ꯂꯩꯔꯦ ꯇꯨ, ꯁꯛꯇꯥ ꯊꯤꯗꯣ, ꯀꯩꯒꯤꯅꯣ ꯈꯪꯗꯦ, ꯃꯁꯛꯁꯦ ꯍꯦꯛ ꯎꯕ ꯈꯣꯏꯗꯧꯁꯦ ꯌꯥꯝ ꯁꯥꯒꯠꯂꯦ꯫ ꯈꯔ ꯈꯔ ꯃꯤꯠꯁꯤꯅ ꯉꯥꯎꯔꯝꯕꯅꯤ, ꯑꯗꯨꯕꯨ ꯏꯇꯥ ꯃꯦꯂꯩꯒꯤ ꯏꯃꯨꯡꯒꯤ ꯋꯥꯔꯤꯗꯣ ꯇꯥꯔꯨꯕꯗꯒꯤ ꯆꯣꯡꯁꯤꯟꯗꯨꯅ ꯃꯁꯝ ꯈꯔ ꯍꯧꯔꯤꯕꯁꯦ ꯍꯦꯛ ꯐꯣꯏꯅꯤꯡꯕ꯫" ꯅꯨꯔꯩꯁꯨ ꯃꯇꯦꯡ ꯇꯧꯏ꯫ "ꯃꯁꯛ ꯐꯅ ꯐꯖꯩ, ꯃꯤꯒꯤ ꯑꯋꯥꯕ ꯑꯃꯠꯇ ꯃꯍꯥꯛꯅ ꯎꯗ꯭ꯔꯤꯕꯁꯤꯕꯨ ꯀꯔꯤꯒꯤꯅꯣ? ꯃꯁꯤꯕꯨ ꯀꯔꯤ ꯂꯥꯏꯅ ꯁꯦꯝꯂꯛꯄꯅꯣ? ꯍꯥꯟꯅ ꯑꯁꯨꯝꯅ ꯇꯧꯔꯝꯕ ꯅꯠꯇꯦꯗ, ꯍꯥꯠꯅꯤꯡꯕ ꯍꯥꯏꯕꯗꯣ ꯍꯦꯛ ꯌꯧꯏ꯫" ꯃꯦꯂꯩ ꯇꯞꯅ, "ꯌꯨꯝꯗ ꯍꯜꯂꯁꯤꯔ ꯏꯇꯥ, ꯃꯥꯒ ꯃꯥꯌꯣꯛꯅꯔꯒ ꯐꯝꯗꯣꯏꯁꯦ ꯇꯜꯂꯦ ꯑꯩꯍꯥꯛꯇꯤ꯫ ꯃꯤꯠꯌꯦꯡ ꯅꯥꯌꯦꯡꯁꯨ ꯏꯆꯨꯝ ꯆꯨꯝꯗꯕꯅꯤ, ꯑꯃꯨꯛ ꯑꯩꯈꯣꯏꯗ ꯀꯥꯔꯟ ꯇꯥꯔꯛꯇꯅ꯫" ꯁꯅꯥ ꯁꯧꯔꯥꯡꯅꯅ ꯃꯇꯥꯒꯤ ꯋꯥꯕꯨ ꯌꯩꯊꯠꯂꯛꯏ꯫ "ꯍꯦꯔꯥ, ꯃꯥ ꯀꯌꯥꯝ ꯐꯥꯎꯕ ꯃꯤꯅꯣ? ꯃꯥꯅ ꯉꯝꯃꯤ ꯍꯥꯏꯗꯨꯅ ꯍꯦꯛꯇ ꯎꯁꯤꯠꯇꯕ ꯌꯥꯕ꯭ꯔꯅꯦ? ꯃꯥ ꯂꯩꯔꯒ ꯑꯩꯈꯣꯏꯅ ꯃꯥꯏ ꯂꯩꯗꯨꯅ ꯆꯠꯀꯗꯕ ꯅꯠꯇꯦ꯫ ꯂꯥꯛꯑꯣ, ꯆꯪꯁꯦ, ꯃꯇꯝꯕꯨ ꯄꯥꯝꯃꯨꯏ꯫ ꯑꯩꯈꯣꯏ ꯃꯥꯒꯤ ꯋꯥ ꯉꯥꯡꯗꯨꯅ ꯂꯦꯞꯇꯨꯅ ꯂꯩꯔꯤꯕꯁꯦ꯫" ꯑꯁꯨꯝꯅ ꯂꯩꯁꯥꯕꯤ ꯑꯍꯨꯝꯁꯨ ꯀꯩꯊꯦꯜ ꯃꯅꯨꯡ ꯆꯪꯉꯛꯇꯨꯅ ꯂꯨꯍꯦꯟꯕ ꯃꯍꯥꯛꯀ ꯃꯥꯌꯣꯛꯅꯅ ꯐꯝꯗꯨꯅ ꯂꯩ꯫ ꯇꯨꯃꯤꯟꯅ ꯐꯝꯗꯨꯅ ꯆꯥꯔꯝꯕ ꯂꯨꯍꯦꯟꯕ ꯃꯤꯠꯌꯦꯡꯅ ꯇꯅꯧꯔꯕꯤ, ꯏꯪ ꯏꯪ ꯂꯥꯎꯕꯤ ꯃꯤꯂꯩꯒꯤ ꯃꯥꯏꯊꯣꯡꯗꯨ ꯎꯕꯗ ꯇꯔꯪ ꯑꯃꯗ ꯏꯇꯥꯎ ꯇꯥꯎꯈ꯭ꯔꯦ꯫ ꯆꯥꯅꯤ ꯍꯥꯏꯕ ꯈꯪꯈꯤꯗ꯭ꯔꯦ꯫ ꯇꯧꯔꯛꯂꯤꯕ ꯃꯇꯥꯎꯒꯤ ꯃꯇꯧꯗ ꯂꯥꯛꯄꯅ ꯈꯨꯅꯤꯡꯅ ꯍꯠꯇꯨꯅ ꯆꯤꯔꯣꯟ ꯇꯧꯗꯨꯅ ꯍꯥꯏ, "ꯀꯩꯅꯣ ꯇꯧꯔꯛꯏꯗꯨꯕꯣ? ꯃꯤꯅ ꯎꯈ꯭ꯔꯒ ꯐꯖꯕ ꯅꯠꯇꯦ ꯅꯪꯁꯤꯗꯤ ꯏꯇꯥꯎ꯫" ꯂꯨꯍꯦꯟꯕ ꯃꯌꯥ ꯑꯗꯨ ꯍꯤꯒꯠꯂꯤ꯫ ꯑꯗꯨꯕꯨ ꯃꯤꯠꯌꯦꯡ ꯑꯗꯨꯅꯗꯤ ꯂꯣꯟꯅ ꯂꯣꯟꯅ ꯌꯦꯡꯕ ꯂꯦꯞꯇꯦ ꯅꯨꯖꯥ ꯑꯣꯏꯔꯤꯕꯤ ꯃꯉꯣꯟꯗ꯫ ꯍꯨꯅ ꯍꯨꯅ ꯌꯦꯡꯂꯛꯄ ꯂꯨꯍꯦꯟꯕ ꯃꯍꯥꯛꯀꯤ ꯃꯤꯠꯌꯦꯡ ꯃꯦꯂꯩ ꯃꯍꯥꯛꯅ ꯈꯪꯏ꯫ ꯑꯗꯨꯅ ꯃꯁꯥꯗꯨ ꯂꯩꯇꯥꯗꯕ, ꯍꯩꯅꯗꯕ ꯍꯥꯏꯕꯗꯨ ꯑꯣꯏꯔꯗꯨꯅ ꯆꯥꯔꯤꯕ ꯁꯤꯡꯖꯨ ꯑꯗꯨ ꯆꯥꯐꯝ ꯈꯪꯗ꯭ꯔꯦ꯫ ꯂꯨꯍꯦꯟꯕ ꯑꯃꯗꯤ ꯂꯥꯛꯄ ꯐꯝꯂꯝꯕꯗꯒꯤ ꯇꯞꯅ ꯍꯧꯒꯠꯂꯛꯇꯨꯅ ꯉꯥꯃꯣꯛ ꯌꯣꯜꯂꯤꯕ ꯑꯕꯣꯛꯇ ꯑꯣꯟꯁꯤꯟꯗꯨꯅ ꯅꯨꯄꯥꯅꯤ ꯁꯥꯗꯅ ꯑꯁꯨꯝꯅ ꯃꯈꯧ ꯄꯣꯡꯅ ꯍꯥꯏ, "ꯑꯕꯣꯛ, ꯑꯩꯈꯣꯏꯒꯤ ꯀꯌꯥ ꯇꯥꯔꯦ? ꯑꯗꯨꯒ ꯁꯤꯗ ꯐꯝꯂꯤꯕ ꯏꯆꯟꯈꯩꯁꯤꯁꯨ ꯀꯌꯥ ꯇꯥꯔꯦ ꯍꯥꯏꯕꯗꯣ ꯄꯨꯟꯅ ꯍꯥꯏꯕꯤꯔꯛꯑꯣ꯫ ꯌꯥꯔꯒꯗꯤ ꯄꯨꯟꯅ ꯄꯤꯖꯔꯝꯂꯒꯦ ꯁꯦꯜꯗꯣ꯫" ꯆꯥꯔꯝꯕꯗꯨ ꯍꯥꯕꯨ ꯍꯥꯔꯦ ꯁꯅꯥꯗꯤ꯫ ꯑꯃꯗꯤ ꯃꯍꯥꯛꯇꯤ ꯃꯆꯤꯟꯁꯨ ꯈꯔ ꯀꯟꯕꯅꯤꯅ ꯍꯦꯛꯇ ꯈꯨꯝꯂꯛꯏ, "ꯌꯥꯔꯅꯤ, ꯑꯩꯈꯣꯏꯒꯤ ꯁꯦꯜꯗꯣ ꯄꯤꯕꯤꯔꯝꯃꯅꯨ꯫ ꯍꯩꯄꯥ ꯌꯥꯝ ꯁꯥꯒꯅꯨ꯫ ꯏꯀꯥꯏꯕ ꯑꯃꯠꯇ ꯈꯪꯗ꯭ꯔꯣ? ꯄꯥꯈꯪ ꯑꯣꯏꯔꯒ ꯑꯣꯟꯊꯣꯛꯅ ꯏꯆꯪ ꯊꯧꯈ꯭ꯔꯦꯗ, ꯃꯇꯥꯡ ꯆꯥꯗꯅ꯫ ꯄꯨꯛꯆꯦꯜ ꯐꯕ ꯁꯥꯔꯤꯕ꯫" ꯁꯅꯥꯒꯤ ꯃꯇꯧꯗ ꯂꯥꯛꯃꯤꯟꯅꯔꯤꯕ ꯃꯇꯥ ꯑꯅꯤ ꯑꯁꯤꯅ ꯀꯔꯤꯅꯣ ꯍꯥꯏꯕꯒꯨꯝ ꯈꯨꯖꯤꯟꯅ ꯁꯤꯛꯏ꯫ ꯏꯀꯥꯏꯔꯕ ꯄꯥꯈꯪ ꯑꯅꯤꯗꯨ ꯈꯨꯗꯛ ꯑꯗꯨꯗ ꯃꯃꯥꯏ ꯃꯃꯤꯠ ꯄꯨꯡꯉꯥꯡ ꯍꯦꯛ ꯉꯥꯡꯏ꯫ ꯑꯗꯨꯕꯨ ꯈꯨꯝꯃꯛꯇꯕꯗꯤ ꯇꯧꯗꯦ꯫ ꯏꯀꯥꯏꯕ ꯈꯪꯗ꯭ꯔꯕ ꯂꯨꯍꯦꯟ ꯃꯍꯥꯛꯇꯤ ꯈꯨꯝꯃꯛꯏ, ꯅꯣꯛꯃꯤꯕ ꯃꯥꯏꯊꯣꯡꯒ ꯂꯣꯏꯅꯗꯨꯅ, "ꯅꯣꯡ ꯐꯥꯗꯣꯛ ꯅꯕꯨꯡ ꯑꯩꯅ ꯏꯆꯜ ꯍꯣꯏꯅ ꯉꯥꯃꯨꯛ ꯆꯥꯕꯒꯤ ꯁꯦꯜ ꯄꯤꯖꯒꯦ ꯍꯥꯏꯕꯁꯤꯕꯨ ꯍꯩꯄꯥ ꯁꯥꯕꯅꯤ ꯍꯥꯏꯕꯤꯔꯤꯕꯗꯨꯕꯨ ꯈꯔ ꯈꯖꯤꯛꯇꯤ ꯍꯦꯟꯃꯟꯕ꯭ꯔꯥ ꯍꯥꯏꯅ ꯈꯜꯂꯤ꯫ ꯏꯆꯜ ꯍꯣꯏꯅ ꯂꯥꯟꯅ ꯈꯜꯂꯕ ꯃꯥꯜꯂꯤ꯫ ꯑꯗꯨꯅ ꯑꯩ ꯄꯤꯔꯝꯃꯔꯣꯏꯒꯦ꯫" ꯌꯥꯝꯅ ꯐꯕ ꯃꯥꯟꯕ ꯃꯤꯑꯣꯏ ꯑꯃꯒꯨꯝ ꯋꯥꯍꯩꯁꯦ ꯍꯥꯏꯔꯝꯗꯨꯅ ꯂꯨꯍꯦꯟꯕ ꯑꯃꯗꯤ ꯂꯥꯛꯄ ꯃꯈꯣꯏꯒꯤ ꯄꯤꯐꯝ ꯊꯣꯛꯄ ꯁꯦꯜꯗꯨ ꯄꯤꯔꯝꯗꯨꯅ ꯃꯐꯝ ꯑꯗꯨꯗꯒꯤ ꯆꯠꯈꯤꯔꯝꯃꯤ꯫ ꯑꯁꯤꯇꯗ ꯉꯥꯃꯣꯛ ꯌꯣꯜꯂꯤꯕ ꯑꯕꯣꯛ ꯑꯗꯨꯅ ꯂꯩꯁꯥꯕꯤ ꯃꯈꯣꯏ ꯑꯍꯨꯝꯗ ꯑꯣꯟꯁꯤꯟꯗꯨꯅ ꯌꯥꯝꯅ ꯃꯥꯟꯗꯅ ꯑꯁꯨꯝꯅ ꯍꯥꯏꯔꯛꯏ, "ꯀꯂꯛ ꯄꯦꯟꯕꯅ ꯏꯁꯨꯒꯤ ꯋꯥꯗꯨꯗ ꯅꯕꯣꯛ ꯑꯩꯗꯤ ꯃꯁꯛ ꯑꯁꯦ ꯁꯨꯡꯌꯦꯡ ꯍꯦꯛ ꯌꯦꯡꯅꯤꯡꯗꯦ꯫ ꯂꯩꯁꯥꯕꯤ ꯃꯃꯥꯡꯗꯒ ꯑꯐꯕꯒ ꯁꯥꯔꯗꯅ꯫" ꯑꯍꯜ ꯑꯗꯨꯒꯤ ꯋꯥꯍꯩꯗ ꯂꯩꯁꯥꯕꯤ ꯑꯍꯨꯝꯗꯨ ꯃꯈꯣꯟ ꯊꯣꯛꯅ ꯅꯣꯛꯃꯤꯟꯅꯩ, ꯑꯗꯨꯒ ꯑꯁꯨꯝꯅ ꯈꯨꯝꯂꯛꯏ, "ꯑꯗꯨꯅꯦ ꯑꯕꯣꯛ, ꯐꯠꯇꯦ ꯈꯪꯂꯒ ꯂꯩꯔꯕꯁꯤꯗ ꯃꯇꯥꯡ ꯆꯥꯗꯅ ꯑꯐꯕꯒꯁꯨ ꯁꯥꯔꯝꯃꯤ꯫ ꯑꯩꯅ ꯈꯨꯝꯃꯤꯗꯨꯕꯨ ꯑꯀꯥꯏꯕ ꯌꯥꯎꯕ꯭ꯔꯅꯦ?" ꯑꯕꯣꯛ ꯑꯗꯨ ꯍꯔꯥꯎꯅ ꯂꯩꯁꯥꯕꯤ ꯃꯈꯣꯏꯒꯤ ꯃꯤꯆꯪ ꯆꯪꯂꯛꯏ꯫ "ꯀꯥꯏꯗꯦ, ꯀꯥꯏꯗꯦ, ꯃꯇꯤꯛ ꯌꯥꯝꯅ ꯆꯥꯏ ꯏꯁꯨꯒꯤ ꯋꯥꯗꯣ꯫ ꯃꯁꯤꯒꯤ ꯂꯨꯍꯦꯟ ꯍꯥꯏꯕꯁꯦ ꯃꯄꯥꯒ ꯃꯃꯥꯒ ꯑꯣꯟꯊꯣꯛꯅ ꯈꯦꯠꯅꯈ꯭ꯔꯦ꯫ ꯃꯣꯏ ꯃꯄꯥꯍꯣꯏꯅ ꯂꯩꯔꯤꯉꯩꯗꯤ ꯒ꯭ꯌꯥꯟ ꯑꯣꯟꯊꯣꯛꯅ ꯇꯥꯈ꯭ꯔꯦ꯫ ꯊꯛꯁꯤ ꯈꯥꯁꯤꯅ ꯃꯔꯣꯟ ꯑꯃ ꯂꯩꯔꯤꯕ꯫ ꯍꯧꯖꯤꯛ ꯂꯩꯔꯤꯕ ꯃꯃꯥꯁꯨ ꯌꯥꯝꯅ ꯐꯩ꯫ ꯑꯗꯨꯒ ꯃꯁꯤꯒꯤ ꯑꯉꯥꯡ ꯑꯁꯤꯅ ꯀꯅꯥ ꯂꯧꯔꯤꯕꯅꯣ ꯈꯪꯗꯦ꯫ ꯊꯛꯁꯤ ꯈꯥꯁꯤꯅ ꯅꯥꯏꯗ꯭ꯔꯤꯕ꯫ ꯃꯥ ꯃꯉꯥꯏꯔꯦ ꯍꯥꯏꯗꯨꯅ ꯃꯨꯛꯇꯅ꯫" ꯅꯨꯔꯩ ꯇꯞꯅ, "ꯑꯕꯣꯛ, ꯀꯥꯟꯅꯗꯕ ꯃꯤꯒꯤ ꯋꯥꯔꯤ ꯁꯥꯟꯅꯕ ꯍꯧꯅꯗꯦ꯫ ꯑꯕꯣꯛꯀꯤ ꯁꯤꯡꯖꯨꯁꯨ ꯐꯅ ꯑꯗꯨꯝ ꯍꯥꯎꯏ, ꯈꯔꯒ ꯍꯥꯞꯄꯤꯔꯛꯎ꯫" ꯍꯔꯥꯎ ꯍꯔꯥꯎ ꯋꯥꯔꯤꯗꯨ ꯑꯃꯗꯒꯤ ꯑꯃꯗ ꯄꯨꯊꯣꯛꯇꯨꯅ ꯃꯈꯥ ꯆꯠꯊꯈꯤꯔꯝꯃꯤ꯫ ꯑꯗꯨꯕꯨ ꯁꯣꯝꯗ ꯂꯨꯍꯦꯟꯕ ꯃꯍꯥꯛꯇꯤ ꯃꯥꯕꯨ ꯊꯑꯣꯏ ꯎꯁꯤꯠꯇꯕ ꯑꯃꯒꯨꯝ ꯇꯥꯊꯤ ꯇꯥꯊꯤ ꯆꯩꯔꯛꯄꯁꯤꯗ ꯌꯥꯝꯅ ꯅꯨꯡꯉꯥꯏꯖꯔꯝꯗꯦ꯫ ꯑꯗꯨꯕꯨ ꯄꯨꯝꯅꯃꯛ ꯅꯥꯊꯩꯗꯨꯅ ꯊꯝꯈ꯭ꯔꯦ꯫ ꯀꯔꯤꯅ ꯃꯦꯂꯩ ꯃꯍꯥꯛꯀꯤ ꯏꯪ ꯏꯪ ꯂꯥꯎꯕꯤ ꯃꯥꯏꯊꯣꯡ ꯑꯗꯨꯅ ꯃꯤꯠꯃꯥꯡꯗ ꯎꯔꯛꯂꯕꯗ ꯅꯣꯛꯃꯤꯕ ꯃꯥꯏꯊꯣꯡꯅ ꯃꯍꯨꯠ ꯁꯤꯟꯗꯨꯅ ꯆꯠꯃꯤꯟꯅꯔꯤꯕ ꯃꯇꯥꯎ ꯂꯥꯛꯄꯗ ꯑꯣꯟꯁꯤꯟꯗꯨꯅ ꯇꯞꯅ ꯍꯪꯂꯛꯏ, "ꯏꯇꯥꯎ ꯂꯥꯛꯄ, ꯉꯁꯥꯏꯒꯤ ꯂꯩꯁꯥꯕꯤ ꯃꯁꯛ ꯈꯔ ꯐꯖꯕ ꯑꯩꯅ ꯃꯤꯠ ꯇꯥꯈꯤꯕꯗꯣ ꯀꯔꯤ ꯃꯤꯡ ꯀꯧꯕꯖꯥꯠꯅꯣ? ꯀꯅꯥꯒꯤ ꯃꯆꯥꯅꯣ ꯈꯪꯕ꯭ꯔꯥ?" ꯂꯥꯛꯄ ꯍꯥꯏꯐꯦꯠ ꯈꯟꯖꯥꯟꯅꯗꯨꯅ ꯇꯞꯅ ꯈꯨꯝꯂꯛꯏ, "ꯅꯪꯅ ꯍꯥꯏꯔꯤꯁꯦ ꯃꯦꯂꯩ ꯑꯣꯏꯔꯝꯒꯅꯤ꯫ ꯈꯨꯔꯥ ꯊꯣꯏꯕꯒꯤ ꯃꯆꯥꯅꯨꯄꯤ ꯑꯃꯠꯇ ꯌꯥꯎꯖꯕꯅꯤ꯫" "ꯀꯔꯤ? ꯇꯥ ꯊꯣꯏꯕ ꯍꯥꯏꯕ?" ꯁꯣꯟꯊꯥꯡꯅꯅ ꯁꯣꯟꯕꯅꯤ ꯂꯨꯍꯦꯟꯕꯅ, ꯑꯃꯗꯤ ꯉꯥꯏꯍꯥꯛ ꯑꯁꯤꯗ ꯃꯍꯥꯛꯀꯤ ꯋꯥꯈꯜꯗ ꯑꯁꯥ ꯑꯃ ꯁꯥꯒꯠꯈ꯭ꯔꯦ, ꯃꯗꯨꯗꯤ ꯃꯍꯥꯛꯅ ꯍꯥꯏꯔꯕꯗꯤ ꯁꯣꯏꯗꯅ ꯍꯔꯥꯎꯅ ꯌꯥꯔꯛꯀꯅꯤ ꯍꯥꯏꯕ ꯑꯁꯤꯅ ꯃꯃꯥꯡ ꯊꯥꯈ꯭ꯔꯦ꯫ ꯑꯗꯨꯅ ꯌꯥꯝꯅ ꯂꯥꯏꯅ ꯑꯁꯨꯝꯅ ꯍꯥꯏꯔꯛꯏ, "ꯑꯗꯨꯕꯨ ꯃꯍꯥꯛꯇꯤ ꯑꯩꯒꯤꯗꯃꯛ ꯑꯗꯨꯝ ꯑꯣꯏꯔꯦꯅꯦ꯫ ꯉꯁꯤ ꯐꯥꯎꯕ ꯑꯩꯅ ꯅꯤꯡꯈꯤꯕ ꯑꯃꯠꯇ ꯊꯨꯡꯗꯕꯤ ꯂꯥꯛꯇ꯭ꯔꯤ꯫ ꯍꯥꯏ ꯍꯥꯏ, ꯏꯇꯥꯎ, ꯃꯦꯂꯩꯗꯨ ꯂꯩꯀꯥꯏꯒꯤ ꯏꯁꯨꯡ ꯏꯃꯥꯟꯅꯕꯈꯩꯗ ꯃꯤꯇꯥꯔꯨꯔꯅꯨ, ꯑꯩꯒꯤꯅꯤ ꯍꯥꯏꯌꯨꯀꯣ꯫" ꯂꯥꯛꯄ ꯉꯛꯅ, "ꯃꯇꯧ ꯀꯔꯝꯅꯅꯣ ꯅꯪꯅ ꯑꯁꯨꯝꯅ ꯂꯥꯏꯅ ꯍꯥꯏꯔꯤꯕꯁꯤꯕꯣ? ꯀꯔꯤ ꯍꯤꯔꯝ ꯂꯩꯕꯒꯤꯅꯣ ꯅꯪꯅ ꯃꯦꯂꯩꯕꯨꯁꯨ ꯅꯪꯒꯤ ꯑꯣꯏꯔꯦ ꯍꯥꯏꯗꯨꯅ ꯃꯤꯀꯨꯞ ꯑꯁꯤꯗ ꯍꯥꯏꯔꯤꯕꯁꯦ?" "ꯋꯥ ꯑꯃ ꯂꯩꯔꯦ, ꯂꯥꯛꯄ, ꯅꯪꯅ ꯈꯪꯗꯕ ꯑꯗꯨꯒꯤꯅꯤ꯫ ꯐꯔꯦ, ꯅꯪꯁꯨ ꯌꯨꯝ ꯌꯧꯔꯕꯅꯤ, ꯂꯩꯍꯧꯔꯣ꯫ ꯑꯩꯁꯨ ꯆꯠꯈ꯭ꯔꯒꯦ꯫ ꯑꯗꯣ ꯑꯩꯅ ꯍꯥꯏꯈꯤꯕꯗꯣ ꯀꯥꯎꯅꯨꯀꯣ ꯅꯪ꯫" ꯍꯣꯏ ꯍꯥꯏꯗꯨꯅ ꯂꯥꯛꯄꯁꯨ ꯂꯩꯍꯧꯔꯤ꯫ ꯂꯨꯍꯦꯟꯕ ꯌꯨꯝꯗ ꯄ꯭ꯔꯞ ꯄ꯭ꯔꯞ ꯍꯜꯂꯛꯏ꯫ ꯏꯃꯨꯡꯗꯒꯤ ꯊꯣꯛꯂꯛꯄ ꯃꯃꯥꯒ ꯃꯄꯥ ꯆꯥꯅꯗꯨꯅ ꯍꯦꯛ ꯊꯦꯡꯅꯔꯦ꯫ ꯃꯃꯥ ꯎꯕꯗ ꯌꯥꯝꯅ ꯍꯔꯥꯎꯅ, "ꯏꯃꯥ, ꯅꯆꯥꯅ ꯈꯣꯏꯗꯥꯖꯕꯤ ꯏꯃꯥꯒꯤ ꯃꯃꯧ ꯑꯣꯏꯕꯗ ꯃꯇꯤꯛ ꯆꯥꯒꯗꯧꯕꯤ ꯑꯃ ꯂꯩꯔꯦ꯫ ꯃꯁꯤꯕꯨ ꯏꯃꯥꯅ ꯆꯠꯇꯨꯅ ꯑꯃꯨꯛꯇ ꯍꯥꯏꯅꯕꯤꯔꯨꯆꯣꯕ꯫" ꯃꯃꯧ ꯎꯅꯤꯡꯕꯅ ꯉꯥꯎꯔꯕꯤ ꯃꯃꯥ ꯃꯍꯥꯛꯇꯤ ꯃꯆꯥꯒꯤ ꯋꯥꯍꯩ ꯑꯁꯤꯗ ꯍꯔꯥꯎꯅ ꯈꯨꯝꯂꯛꯏ꯫ "ꯀꯅꯥꯒꯤ ꯃꯆꯥꯅꯣ? ꯀꯔꯤ ꯂꯝꯗꯩꯅꯣ ꯍꯥ? ꯏꯆꯥꯅꯕꯨ ꯄꯥꯝꯂꯕꯗꯤ ꯏꯃꯥ ꯆꯠꯇꯨꯅ ꯍꯦꯛꯇ ꯍꯥꯏꯅꯔꯨꯒꯦꯅꯦ꯫ ꯍꯥꯏꯌꯨ, ꯃꯃꯤꯡꯕꯨ ꯀꯔꯤ ꯀꯧꯕꯒꯦ? ꯏꯃꯥꯗ ꯑꯃꯨꯛꯇ ꯍꯥꯏꯌꯨꯅꯦ꯫" "ꯑꯇꯩ ꯀꯅꯥ ꯅꯠꯇꯦ ꯏꯃꯥ, ꯇꯥ ꯊꯣꯏꯕꯒꯤ ꯃꯆꯥꯅꯨꯄꯤ ꯃꯦꯂꯩꯗꯨꯅꯤ꯫ ꯃꯍꯥꯛ ꯇꯁꯦꯡꯅ ꯄꯥꯝꯖꯔꯦ꯫ ꯏꯃꯥꯅ ꯃꯌꯨꯝꯗ ꯆꯠꯇꯨꯅ ꯑꯃꯨꯛꯇ ꯍꯥꯏꯅꯕꯤꯔꯨꯆꯣ꯫ ꯁꯣꯏꯗꯅ ꯌꯥꯔꯛꯀꯅꯤ꯫ ꯅꯆꯥ ꯑꯩꯉꯣꯟꯗ ꯀꯔꯤ ꯋꯥꯠꯇꯅ ꯃꯣꯏꯅ ꯌꯥꯔꯛꯂꯣꯏꯗꯣꯏꯅꯣ? ꯁꯦꯟꯖꯥꯎ ꯄꯥꯏꯕ ꯑꯩꯉꯣꯟꯗ ꯃꯆꯥ ꯅꯤꯉꯣꯟ ꯊꯥꯖꯅꯤꯡꯗ꯭ꯔꯕꯗꯤ ꯍꯤꯡꯉꯨꯔꯅꯨ ꯍꯥꯏꯌꯨ, ꯑꯗꯨ ꯄꯪꯕ ꯑꯣꯏꯔꯒꯗꯤ꯫" ꯃꯁꯤꯗ ꯄꯨꯟꯁꯤꯒꯤ ꯂꯩꯒꯗꯕ ꯃꯤꯕꯨ ꯁꯦꯟꯅ ꯂꯩꯕ ꯌꯥꯕ ꯍꯧꯅꯗꯦ꯫ ꯏꯃꯥ ꯍꯌꯦꯡꯃꯛ ꯆꯠꯇꯨꯅ ꯏꯆꯥꯅ ꯄꯥꯝꯖꯔꯤꯕꯗꯣ ꯍꯥꯏꯅꯔꯨꯒꯦ꯫ ꯂꯨꯍꯦꯟꯕ ꯃꯃꯥꯒꯤ ꯋꯥꯍꯩꯗ ꯍꯔꯥꯎꯅ ꯃꯥꯒꯤ ꯑꯅꯤꯡꯕ ꯁꯣꯏꯗꯅ ꯊꯨꯡꯂꯅꯤ ꯍꯥꯏꯗꯨꯅ ꯂꯩꯈ꯭ꯔꯦ꯫ ꯑꯃꯗꯤ ꯃꯃꯧ ꯎꯅꯤꯡꯕꯅ ꯉꯥꯎꯔꯕꯤ ꯇꯥꯊꯣꯠꯁꯨ ꯃꯆꯥꯅ ꯍꯧꯗꯣꯔꯛꯄ ꯋꯥꯐꯝ ꯑꯁꯤꯗ ꯑꯗꯨꯛꯀꯤ ꯃꯇꯤꯛ ꯄꯦꯟꯖꯕ ꯑꯃꯗꯤ ꯍꯔꯥꯎꯅ ꯃꯣꯃꯣꯟ ꯇꯧꯗꯨꯅ ꯂꯩꯈ꯭ꯔꯦ꯫ ꯊꯪꯅꯕ ꯑꯌꯨꯛꯇꯨꯅꯤ꯫ ꯃꯆꯥꯒꯤ ꯌꯥꯊꯪ ꯃꯇꯨꯡ ꯏꯟꯅ ꯇꯥꯊꯣꯠ ꯊꯣꯏꯕꯍꯣꯏꯒꯤ ꯌꯨꯝꯗ ꯂꯥꯛꯂꯝꯃꯤ꯫ ꯃꯤꯅ ꯕꯦꯕꯥꯔ ꯂꯩꯕ ꯑꯣꯏꯕꯅ ꯇꯥꯊꯣꯠ ꯂꯥꯛꯄꯗ ꯇꯔꯥꯝꯅ ꯀꯧꯔꯛꯂꯝꯃꯤ꯫ "ꯏꯆꯦ ꯇꯥꯊꯣꯠ, ꯑꯣꯟꯊꯣꯛꯅ ꯊꯥꯖꯗꯅ ꯂꯦꯡꯊꯣꯛꯄꯤꯔꯛꯂꯦꯗ꯫ ꯐꯝꯕꯤꯌꯨ ꯐꯤꯗꯥ ꯑꯁꯣꯝꯗ꯫ ꯂꯦꯡꯁꯤꯟꯕꯤꯌꯨ꯫ ꯀꯔꯤ ꯋꯥꯐꯝ ꯇꯥꯟꯅꯁꯤꯒꯦ? ꯅꯅꯥꯎꯗ ꯍꯦꯛꯇ ꯍꯥꯏꯕꯤꯌꯨ꯫" ꯇꯥꯊꯣꯠ ꯊꯥꯔꯛꯂꯤꯕ ꯐꯤꯗꯥ ꯑꯗꯨꯗ ꯃꯣꯃꯣꯟꯅꯔꯒ ꯇꯞꯅ ꯐꯝꯊꯩ, ꯑꯗꯨꯒ ꯋꯥꯐꯝ ꯑꯗꯨ ꯀꯣꯏꯊꯣꯛꯇꯅ ꯍꯦꯛꯇ ꯍꯧꯗꯣꯔꯛꯏ꯫ "ꯑꯩꯅ ꯂꯥꯛꯂꯤꯕꯁꯦ ꯊꯣꯏꯕ, ꯑꯇꯩꯒꯤ ꯅꯠꯇꯦ꯫ ꯏꯅꯥꯎꯗ ꯋꯥ ꯑꯝꯇ ꯍꯥꯏꯖꯒꯦ ꯍꯥꯏꯗꯨꯅ ꯂꯥꯛꯂꯤꯕꯅꯤ꯫ ꯋꯥꯐꯝ ꯑꯁꯦ ꯅꯍꯥꯛꯅ ꯌꯥꯕꯤꯗꯕ ꯌꯥꯗꯦꯀꯣ꯫" "ꯇꯥꯛꯄꯤꯌꯨ ꯏꯆꯦ, ꯀꯔꯤ ꯋꯥꯐꯝꯅꯣ ꯍꯦꯛꯇ?" "ꯅꯪꯒꯤ ꯅꯆꯥꯅꯨꯄꯤ ꯃꯦꯂꯩꯁꯦ ꯏꯃꯧ ꯑꯣꯏꯖꯔꯒꯦꯕ꯫ ꯏꯆꯥꯅꯁꯨ ꯈꯣꯏꯗꯥꯖꯔꯦ ꯍꯥꯏꯔꯦ ꯉꯔꯥꯡꯗꯣ꯫ ꯑꯩꯅꯁꯨ ꯍꯦꯛ ꯄꯥꯝꯖꯕ ꯍꯥꯏꯕꯗꯨ ꯑꯣꯏꯔꯦ꯫ ꯃꯃꯥ ꯃꯄꯥ ꯑꯅꯤꯃꯛꯁꯨ ꯂꯣꯏꯅ ꯐꯕꯅ ꯃꯆꯥꯁꯨ ꯁꯣꯏꯗꯅ ꯐꯔꯝꯒꯅꯤ꯫" ꯍꯥꯏꯔꯛꯂꯤꯕ ꯋꯥꯐꯝꯗ ꯊꯣꯏꯕ ꯇꯔꯥꯏꯅ ꯄꯥꯎꯈꯨꯝ ꯄꯤꯕ ꯉꯝꯗꯦ꯫ ꯃꯆꯥꯒꯤ ꯋꯥꯐꯝ ꯑꯗꯨ ꯃꯤꯀꯨꯞ ꯑꯁꯤꯗ ꯇꯥꯅꯤꯡꯏ ꯑꯃꯗꯤ ꯏꯃꯨꯡꯗ ꯂꯩꯔꯤꯕ ꯃꯦꯂꯩ ꯃꯄꯥꯟꯗ ꯁꯥꯟꯅꯔꯤꯕ ꯋꯥꯐꯝ ꯄꯨꯝꯕ ꯇꯥꯔꯕꯗ ꯌꯥꯝꯅ ꯁꯥꯎꯅꯤꯡꯂꯝꯃꯤ꯫ ꯑꯗꯨꯅ ꯃꯕꯨꯛꯅꯤꯡꯗ ꯁꯥꯎꯅ ꯁꯣꯜꯂꯤ꯫ "ꯃꯥꯒꯤꯁꯦ ꯑꯩꯕꯨ ꯎꯁꯤꯠꯇꯕꯅꯤ꯫ ꯃꯥꯅ ꯉꯝꯃꯤ ꯍꯥꯏꯗꯨꯅ ꯇꯧꯔꯤꯕꯅꯤ꯫ ꯃꯁꯤꯗꯤ ꯑꯩꯅ ꯀꯌꯥꯝ ꯇꯧꯕ ꯉꯝꯃꯤ ꯍꯥꯏꯕꯗꯣ ꯈꯪꯍꯟꯕ ꯇꯥꯔꯦ꯫" ꯑꯁꯤ ꯈꯟꯗꯨꯅ ꯃꯕꯨꯛꯅꯤꯡꯗ ꯁꯥꯟꯅꯔꯤꯕ ꯋꯥꯔꯤꯗꯨ ꯑꯃꯨꯛ ꯃꯈꯥ ꯇꯥꯅ ꯇꯥꯅꯕ ꯍꯣꯠꯅꯔꯤ꯫ ꯍꯪꯈꯤꯕ ꯋꯥꯍꯪ ꯑꯗꯨꯒꯤ ꯄꯥꯎꯈꯨꯝ ꯄꯤꯔꯛꯇꯕꯗ ꯅꯥꯍꯧꯅꯅ ꯑꯃꯨꯛꯀꯁꯨ ꯍꯥꯏꯔꯛꯏ, "ꯀꯩꯗꯧꯔꯦ ꯊꯣꯏꯕ? ꯏꯆꯦꯅ ꯍꯥꯏꯔꯤꯕ ꯋꯥꯁꯦ ꯅꯍꯥꯛ ꯌꯥꯅꯤꯡꯗꯦ ꯍꯥꯏꯔꯤꯕ꯭ꯔꯥ?" "ꯅꯠꯇꯦ ꯏꯆꯦ, ꯑꯗꯨꯛ ꯂꯨꯕ ꯄꯨꯟꯁꯤꯒꯤ ꯑꯣꯏꯒꯗꯕ ꯐꯤꯔꯦꯞ ꯑꯃ ꯑꯣꯏꯕꯅ ꯑꯩꯅ ꯃꯄꯥꯅꯤ ꯍꯥꯏꯗꯨꯅ ꯇꯔꯥꯏꯅ ꯄꯥꯎꯈꯨꯝ ꯄꯤꯊꯣꯛꯄꯁꯨ ꯑꯩ ꯄꯥꯝꯗꯦ꯫ ꯑꯗꯨꯅ ꯏꯆꯥꯗ ꯑꯃꯨꯛꯇ ꯍꯪꯖꯈꯤꯒꯦꯕ꯫" "ꯍꯧꯖꯤꯛꯃꯛ ꯍꯪꯕꯗꯤ ꯅꯨꯡꯉꯥꯏꯇꯕ꯭ꯔꯥ? ꯑꯩ ꯏꯆꯥ ꯃꯤꯂꯩꯒꯤ ꯄꯥꯎꯈꯨꯝ ꯇꯥꯅꯤꯡꯉꯤ꯫" ꯇꯥꯊꯣꯠꯀꯤ ꯃꯇꯧꯗ ꯊꯣꯏꯕ ꯋꯥ ꯑꯃꯗꯤ ꯍꯥꯏꯕ ꯉꯝꯗ ꯃꯆꯥꯕꯨ ꯀꯧꯔꯝꯃꯤ꯫ "ꯏꯕꯦꯝꯃ, ꯃꯦꯂꯩ, ꯇꯥꯕ꯭ꯔꯣꯅꯦ ꯅꯪꯕꯣ? ꯃꯄꯥꯟꯗ ꯑꯃꯨꯛꯇ ꯊꯣꯛꯂꯛꯎ꯫ ꯇꯥꯕ꯭ꯔꯣ ꯃꯦꯂꯩ?" ꯃꯦꯂꯩ ꯁꯥꯟꯅꯔꯤꯕ ꯋꯥꯔꯤ ꯄꯨꯝꯕ ꯇꯥꯔꯤꯕꯅꯤ꯫ ꯑꯗꯨꯅ ꯏꯃꯨꯡꯗꯒꯤ ꯀꯔꯤꯁꯨ ꯈꯪꯗꯕꯤ ꯁꯥꯗꯨꯅ ꯊꯣꯔꯛꯇꯨꯅ, "ꯀꯩ ꯍꯥꯏꯒꯦ ꯄꯥꯕ? ꯅꯆꯥꯏꯕꯨ ꯀꯧꯕꯤꯕꯕꯣ?" ꯇꯥꯊꯣꯠ ꯃꯦꯂꯩꯗ ꯅꯨꯡꯁꯤꯅ ꯈꯣꯏꯗꯥꯅ ꯌꯦꯡꯗꯨꯅ ꯂꯩ꯫ ꯊꯣꯏꯕ ꯃꯆꯥꯗ ꯋꯥꯐꯝ ꯄꯨꯝꯕ ꯇꯝꯃꯤ꯫ ꯃꯄꯥꯒꯤ ꯋꯥꯗꯨ ꯇꯥꯔꯕꯗ ꯃꯦꯂꯩ ꯃꯥꯒꯤ ꯑꯣꯏꯕ ꯄꯨꯛꯅꯤꯡꯒꯤ ꯑꯄꯥꯝ ꯄꯥꯝꯗ ꯈꯨꯝꯂꯛꯏ꯫ "ꯋꯥꯔꯧꯕꯤꯔꯣꯏ ꯏꯅꯦ, ꯅꯆꯥ ꯏꯅꯦꯒꯤ ꯋꯥꯐꯝ ꯑꯗꯣ ꯌꯥꯕ ꯉꯝꯖꯔꯣꯏ꯫ ꯑꯩ ꯏꯅꯦꯒꯤ ꯅꯃꯧ ꯑꯣꯏꯕ ꯉꯝꯖꯔꯣꯏ꯫ ꯑꯃꯗꯤ ꯇꯥ ꯂꯨꯍꯦꯟꯕꯗꯣ ꯑꯩꯗꯤ ꯍꯩꯅꯗꯦ꯫ ꯃꯁꯤꯒꯤ ꯃꯊꯛꯇ ꯃꯍꯥꯛꯅ ꯑꯩꯒꯤ ꯏꯃꯥ ꯏꯄꯥꯕꯨ ꯇꯊꯤ ꯇꯊꯤ ꯃꯤꯅꯨꯡꯁꯤ ꯐꯥꯎꯗ ꯉꯝꯃꯤ ꯍꯥꯏꯗꯨꯅ ꯆꯩꯔꯛꯈꯤꯕꯅꯤ꯫ ꯑꯗꯨꯅ ꯑꯩꯗꯤ ꯃꯥꯒ ꯄꯨꯟꯁꯤꯒꯤ ꯂꯩꯃꯤꯟꯅꯕ ꯉꯝꯖꯔꯣꯏ꯫ ꯏꯅꯦꯒꯤ ꯋꯥꯐꯝ ꯑꯗꯣ ꯑꯩꯅ ꯌꯥꯗꯦ ꯍꯥꯏꯗꯨꯅ ꯏꯅꯦꯅ ꯅꯆꯥꯏꯕꯨ ꯋꯥꯔꯧꯕꯤꯅꯨ꯫" ꯑꯁꯤ ꯍꯥꯏꯔꯝꯂꯒ ꯃꯦꯂꯩ ꯏꯃꯨꯡꯗ ꯒ꯭ꯔꯣꯡ ꯒ꯭ꯔꯣꯡ ꯆꯪꯈꯤꯔꯝꯃꯤ꯫ ꯏꯀꯥꯏꯕꯅ ꯂꯣꯏꯔꯦ ꯇꯥꯊꯣꯠ ꯃꯦꯂꯩꯒꯤ ꯄꯥꯎꯈꯨꯝꯗ꯫ ꯑꯗꯨꯅ ꯑꯃꯛꯄ ꯃꯥꯏꯊꯣꯡ ꯄꯨꯗꯨꯅ ꯌꯨꯝꯗ ꯍꯜꯂꯛꯂꯝꯃꯤ꯫ ꯃꯃꯥ ꯍꯜꯂꯛꯄ ꯉꯥꯏꯗꯨꯅ ꯂꯩꯔꯝꯕ ꯂꯨꯍꯦꯟꯕ ꯃꯃꯥ ꯂꯥꯛꯄ ꯎꯕꯗ ꯍꯔꯥꯎꯅ, "ꯀꯩ ꯍꯥꯏꯔꯛꯏꯕ? ꯌꯥꯔꯕ ꯅꯠꯇ꯭ꯔꯥ? ꯌꯥꯔꯝꯒꯅꯤ ꯊꯥꯖꯩ꯫ ꯁꯦꯟꯖꯥꯎ ꯄꯥꯏꯕ ꯑꯩꯒꯤ ꯅꯨꯄꯤ ꯑꯣꯏꯌꯨ ꯍꯥꯏꯕꯗ ꯌꯥꯔꯛꯑꯣꯏꯗꯕ ꯅꯨꯄꯤ ꯂꯩꯇꯦ꯫" ꯇꯥꯊꯣꯠ ꯃꯆꯥꯗ ꯃꯃꯤꯠꯇꯨ ꯐꯩꯅ ꯌꯦꯡꯗꯨꯅ, "ꯐꯖꯕꯅ ꯌꯥꯕ ꯅꯠꯇꯦ꯫ ꯅꯪꯒꯤ ꯂꯝꯆꯠ ꯑꯗꯨꯅ ꯀꯔꯝꯕ ꯃꯆꯥ ꯅꯤꯉꯣꯜꯅ ꯑꯩꯒꯤ ꯏꯃꯧ ꯑꯣꯏꯌꯨ ꯍꯥꯏꯕꯗ ꯌꯥꯅꯤꯡꯗꯣꯏꯅꯣ? ꯇꯥꯊꯤ ꯇꯥꯊꯤ ꯑꯗꯨꯝ ꯆꯩꯔꯛꯏ꯫ ꯅꯪꯒꯤ ꯅꯃꯥ ꯑꯣꯏꯕꯁꯦ ꯑꯩꯗꯤ ꯌꯥꯝꯅ ꯏꯀꯥꯏꯔꯦ꯫ ꯅꯍꯥꯛꯁꯦ ꯏꯆꯥꯅꯦ ꯑꯗꯨꯝ ꯍꯥꯏꯅꯤꯡꯗꯦ ꯑꯩꯍꯥꯛꯇꯤ꯫ ꯀꯔꯤꯅꯣ ꯅꯪꯅ ꯅꯥꯄꯟ ꯑꯁꯨꯛ ꯌꯥꯝ ꯇꯧꯔꯤꯕꯁꯤꯕꯣ?" ꯃꯆꯥꯗ ꯑꯁꯤ ꯍꯥꯏꯔꯝꯗꯨꯅ ꯃꯊ꯭ꯋꯥꯏ ꯅꯨꯡꯉꯥꯏꯇꯅ ꯏꯃꯨꯡꯗ ꯆꯪꯈꯤꯔꯝꯃꯤ꯫ ꯃꯃꯥꯒꯤ ꯋꯥꯍꯩ ꯑꯗꯨꯗ ꯂꯨꯍꯦꯟꯕ ꯉꯁꯤꯗꯤ ꯅꯨꯡꯉꯥꯏꯇꯕ ꯑꯃ ꯐꯥꯎꯔꯗꯨꯅ ꯃꯥꯡꯒꯣꯟ ꯑꯗꯨꯗ ꯇꯨꯃꯤꯟꯅ ꯂꯦꯞꯇꯨꯅ ꯂꯩꯍꯧꯏ꯫ ꯉꯁꯤꯗꯤ ꯃꯍꯥꯛꯅ ꯇꯧꯔꯤꯕ ꯑꯁꯣꯏꯕ ꯄꯨꯝꯕ ꯈꯪꯂꯛꯄꯒꯨꯝ ꯇꯧꯔꯝꯃꯤ ꯂꯨꯍꯦꯟꯕ꯫ ꯈꯨꯕꯥꯛ ꯈꯨꯅꯝꯅꯤ, ꯃꯤꯑꯣꯏꯕ ꯑꯍꯣꯡꯕ ꯅꯥꯏꯕꯅꯤ ꯃꯍꯧꯁꯥꯒꯤ ꯈꯣꯡꯆꯠꯅ꯫ ꯇꯁꯦꯡꯅ ꯅꯨꯄꯤ ꯑꯃ ꯍꯥꯏꯔꯨꯏ ꯌꯥꯗ, ꯑꯃꯗ ꯍꯥꯏꯔꯨꯏ ꯆꯩꯕꯤꯔꯛ ꯐꯅꯗꯤ ꯌꯥꯝꯂꯦ ꯑꯁꯨꯝꯅ ꯇꯧꯔꯛꯂꯤꯕ ꯄꯨꯝꯅꯃꯛ ꯑꯁꯤꯗ ꯉꯁꯤꯗꯤ ꯂꯨꯍꯦꯟꯕ ꯅꯨꯄꯤ ꯐꯪꯗꯕ ꯍꯥꯏꯕꯗꯨ ꯑꯣꯏꯔꯦ꯫ ꯋꯥꯇꯣꯟꯅ ꯋꯥꯡꯂꯕꯗꯤ ꯀ꯭ꯋꯥꯛꯅ ꯐꯝꯗꯦꯛꯏ ꯍꯥꯏꯕꯗꯨ ꯊꯣꯛꯂꯔꯦ ꯇꯁꯦꯡꯅꯃꯛ꯫ ꯃꯆꯤ ꯃꯆꯤ ꯎꯪꯕꯅ ꯃꯥꯒꯤ ꯃꯊꯧ ꯑꯣꯏꯔꯛꯂꯦ ꯑꯃꯗꯤ ꯃꯃꯥꯒꯤ ꯈꯟꯕꯗ ꯅꯨꯡꯉꯥꯏꯐꯝ ꯈꯪꯗ꯭ꯔꯦ꯫ ꯂꯨꯍꯦꯟꯕ ꯊꯋꯥꯏ ꯅꯨꯡꯉꯥꯏꯇꯅ ꯇꯞꯅ ꯍꯥꯏ, "ꯑꯩꯅ ꯇꯧꯕꯅ ꯑꯩꯅ ꯐꯪꯕ ꯍꯥꯏꯗꯨꯅꯤ꯫ ꯑꯩꯅ ꯉꯝꯃꯤ ꯍꯥꯏꯗꯨꯅ ꯃꯤꯕꯨ ꯊꯤꯅ ꯆꯩꯔꯨꯕ, ꯃꯤꯅꯨꯡꯁꯤ ꯐꯥꯎꯔꯨꯗꯕꯅ ꯉꯁꯤ ꯑꯩꯅ ꯑꯁꯨꯝꯅ ꯋꯥꯖꯕꯅꯤ꯫ ꯀꯅꯥꯗ ꯀꯔꯤꯗꯤ ꯍꯥꯏꯔꯨꯒꯅꯤ? ꯏꯁꯣꯔꯅ ꯑꯩꯕꯨ ꯋꯥꯔꯛꯆꯕꯅꯤ꯫ ꯑꯗꯨꯕꯨ ꯑꯩ ꯏꯃꯥꯒꯤ ꯈꯟꯗꯕꯗꯤ ꯌꯥꯗꯦ꯫ ꯏꯃꯥꯁꯦ ꯃꯆꯥꯒꯤ ꯈꯟꯕꯗ ꯋꯥꯖꯔꯕꯅꯤ꯫ ꯑꯩꯅ ꯏꯃꯥꯒꯤ ꯃꯃꯧ ꯄꯤꯕ ꯉꯝꯗ꯭ꯔꯕꯁꯨ, ꯑꯩꯒꯤ ꯂꯩꯔꯤꯕ ꯁꯦꯜ ꯃꯌꯥꯝ ꯑꯁꯤꯅ ꯃꯤꯑꯣꯏ ꯀꯌꯥꯒꯤ ꯃꯇꯦꯡ ꯇꯧꯗꯨꯅ ꯏꯃꯥꯒꯤ ꯃꯥꯏꯊꯣꯡ ꯑꯁꯤꯇꯗꯤ ꯅꯣꯛꯍꯜꯂꯒꯦ꯫" ꯑꯁꯨꯝꯅ ꯂꯨꯍꯦꯟꯕ ꯑꯐꯕ ꯊꯕꯛ ꯀꯌꯥ ꯑꯃ ꯇꯧꯕ ꯍꯧꯔꯛꯂꯝꯃꯤ, ꯑꯗꯨꯕꯨ ꯐꯠꯇꯕ ꯊꯕꯛ ꯇꯧꯕꯅ ꯍꯦꯟꯃꯟꯈꯤꯕꯅ ꯃꯍꯥꯛ ꯇꯁꯦꯡꯅ ꯅꯨꯄꯤ ꯑꯃ ꯐꯥꯎꯕ ꯄꯨꯟꯁꯤꯒꯤ ꯈꯣꯡꯂꯣꯏ ꯑꯣꯏꯅ ꯐꯪꯕ ꯉꯝꯂꯝꯗꯦ, ꯑꯃꯗꯤ ꯇꯧꯔꯤꯕ ꯊꯕꯛ ꯈꯨꯗꯤꯡꯃꯛ ꯍꯧꯖꯤꯛꯇꯤ ꯃꯥꯏ ꯄꯥꯛꯂꯛꯇ꯭ꯔꯦ꯫ ꯃꯃꯤ ꯁꯥꯝꯊꯔꯛꯂꯦ꯫ ꯃꯁꯤ ꯄꯨꯝꯅꯃꯛ ꯍꯧꯖꯤꯛꯇꯤ ꯂꯨꯍꯦꯟꯕ ꯅꯨꯄꯥ ꯑꯣꯏꯔꯕꯁꯨ ꯀꯞꯆꯗꯨꯅꯇ ꯂꯩꯔꯦ꯫ ꯅꯥꯀꯟ ꯑꯃꯔꯣꯝꯗꯅ ꯀꯅꯥꯗ ꯀꯔꯤꯃꯠꯇ ꯂꯥꯜꯂꯨꯗꯕ ꯑꯃꯗꯤ ꯍꯣꯠꯅꯕ ꯌꯥꯝꯅ ꯀꯟꯕ ꯑꯣꯏꯕꯅ ꯊꯣꯏꯕꯍꯣꯏꯒꯤ ꯏꯃꯨꯡ ꯅꯣꯡꯃ ꯅꯣꯡꯃꯒꯤ ꯇꯞꯅ ꯇꯞꯅ ꯅꯨꯡꯉꯥꯏꯔꯛꯏ꯫ ꯅꯣꯡꯃ ꯀꯥꯡꯗꯤ ꯃꯤ ꯂꯥꯛꯄ ꯃꯈꯣꯏꯒꯤ ꯏꯃꯨꯡꯗ ꯃꯆꯥꯅꯨꯄꯤ ꯅꯥꯏꯇꯣꯝ ꯁꯥꯠꯄꯤꯕꯨ ꯃꯃꯧ ꯑꯣꯏꯖꯔꯒꯦ ꯍꯥꯏꯗꯨꯅ, ꯑꯗꯨꯅ ꯃꯃꯥ ꯃꯄꯥ ꯑꯣꯏꯔꯤꯕ ꯃꯈꯣꯏꯅ ꯃꯆꯥꯗ ꯑꯐꯕ ꯋꯥ ꯀꯌꯥ ꯑꯃ ꯍꯥꯏꯕꯤꯔꯝꯃꯤ꯫ ꯂꯩꯃꯅ ꯂꯩꯁꯥꯗꯨꯅ, "ꯑꯩꯈꯣꯏꯕꯨ ꯅꯨꯡꯁꯤ ꯍꯥꯏꯗꯨꯅ ꯌꯨꯝ ꯑꯁꯤꯗ ꯄꯨꯟꯁꯤꯒꯤ ꯑꯣꯏꯅ ꯂꯩꯕ ꯌꯥꯕ ꯅꯠꯇꯦꯅꯦ ꯏꯕꯦꯝꯃ꯫ ꯏꯆꯥꯕꯨꯗꯤ ꯅꯃꯥ ꯑꯩꯈꯣꯏꯅ ꯀꯔꯤꯒꯤ ꯅꯨꯡꯁꯤꯔꯣꯏ? ꯑꯗꯨꯕꯨ ꯏꯆꯥꯅ ꯅꯤꯉꯣꯜ ꯃꯄꯣꯛꯇ ꯄꯣꯛꯂꯝꯕꯅ ꯌꯨꯝꯅꯥꯛ ꯁꯥꯒꯩ ꯍꯣꯡꯗꯕ ꯌꯥꯗꯦ꯫ ꯑꯗꯨꯅꯅꯦ, ꯅꯪꯕꯨ ꯅꯃꯧ ꯑꯣꯏꯖꯔꯒꯦ ꯍꯥꯏꯗꯨꯅ ꯂꯥꯛꯂꯤꯕ ꯃꯌꯥꯝ ꯑꯁꯤꯗꯒꯤ ꯏꯆꯥꯅ ꯄꯥꯝꯖꯕ ꯑꯃꯗꯤ ꯈꯜꯂꯨ꯫" ꯊꯣꯏꯕꯁꯨ ꯃꯍꯥꯛꯀꯤ ꯅꯨꯄꯤꯒꯤ ꯋꯥꯐꯝ ꯑꯗꯨꯗ ꯃꯇꯦꯡ ꯇꯧꯁꯤꯜꯂꯛꯏ꯫ "ꯃꯤꯅ ꯍꯥꯏꯖꯔꯤꯕ ꯃꯈꯩ ꯄꯣꯡꯊꯣꯛꯄ ꯆꯥꯎꯊꯣꯛꯄ ꯃꯥꯟꯈꯤꯅꯤ꯫ ꯅꯃꯥꯅ ꯍꯥꯏꯕꯁꯨ ꯍꯥꯏꯕꯅꯤ, ꯏꯕꯦꯝꯃ, ꯃꯨꯟꯅ ꯋꯥꯈꯜ ꯑꯗꯨ ꯈꯜꯂꯨ꯫ ꯏꯆꯥꯅ ꯌꯨꯝ ꯑꯁꯤꯗ ꯂꯩꯕ ꯌꯥꯗꯦ꯫ ꯑꯋꯥꯕ ꯀꯌꯥꯕꯨꯁꯨ ꯃꯥꯌꯣꯛꯅꯗꯨꯅ ꯉꯁꯤ ꯐꯥꯎꯕ ꯂꯥꯛꯃꯤꯟꯅꯔꯤ꯫ ꯑꯗꯨꯅ ꯍꯧꯖꯤꯛꯇꯤ ꯏꯆꯥꯒꯤ ꯅꯨꯡꯉꯥꯏ ꯌꯥꯏꯐꯕ ꯍꯥꯏꯕꯒꯤ ꯃꯇꯝ ꯑꯗꯣ ꯑꯣꯏꯔꯛꯂꯕꯅꯤ꯫" ꯃꯦꯂꯩ ꯃꯃꯥ ꯑꯃꯗꯤ ꯃꯄꯥꯅ ꯍꯥꯏꯔꯤꯕ ꯋꯥꯐꯝ ꯄꯨꯝꯕ ꯌꯥꯝꯅ ꯃꯨꯟꯅ ꯇꯥꯔꯕꯒꯤ ꯇꯨꯡꯗ, ꯑꯆꯨꯝꯕ ꯋꯥꯐꯝ ꯑꯣꯏꯕꯅ ꯃꯍꯥꯛꯁꯨ ꯅꯨꯡꯁꯤꯅ ꯌꯦꯡꯗꯨꯅ ꯇꯞꯅ ꯈꯨꯝꯂꯛꯏ, "ꯍꯣꯏ, ꯄꯥꯕꯒ ꯏꯃꯥꯒꯅ ꯍꯥꯏꯔꯤꯕ ꯄꯨꯝꯕ ꯂꯣꯏꯅ ꯆꯨꯝꯃꯤ꯫ ꯐꯔꯦ, ꯑꯗꯨꯅ ꯑꯩ ꯂꯨꯍꯣꯡꯅꯕ ꯇꯧꯔꯒꯦ꯫ ꯉꯁꯤ ꯂꯥꯛꯂꯝꯕ ꯍꯤꯌꯥꯔꯦꯟ ꯍꯣꯏꯒꯤ ꯃꯃꯥ ꯃꯄꯥꯗ ꯑꯩꯅ ꯃꯃꯧ ꯑꯣꯏꯕꯒꯤ ꯑꯌꯥꯕꯗꯣ ꯄꯤꯖꯔꯦ꯫" ꯍꯔꯥꯎꯖꯩ, ꯄꯦꯟꯖꯩ ꯃꯆꯥꯒꯤ ꯄꯥꯎꯈꯨꯝꯗ ꯑꯃꯗꯤ ꯍꯩꯅ ꯁꯤꯡꯅ ꯈꯜꯂꯛꯂꯤꯕ ꯃꯆꯥꯒꯤ ꯃꯌꯥꯅꯨꯄꯥ ꯈꯨꯈꯜ ꯑꯁꯤꯗ ꯍꯥꯏꯐꯦꯠ ꯅꯣꯛꯅꯤꯡꯕ ꯑꯃꯗꯤ ꯐꯥꯎꯔꯝꯃꯤ꯫ ꯑꯁꯨꯝꯅ ꯍꯤꯌꯥꯏꯔꯦꯟ ꯍꯥꯏꯔꯤꯕ ꯅꯨꯄꯥ ꯑꯁꯤꯒꯤ ꯏꯃꯨꯡ ꯃꯅꯨꯡꯗ ꯄꯥꯎ ꯑꯗꯨ ꯄꯤꯈꯤꯔꯝꯃꯤ ꯑꯃꯗꯤ ꯃꯥꯡꯒꯣꯟ ꯀꯥꯗꯨꯅ ꯏꯃꯨꯡ ꯑꯅꯤꯃꯛꯅ ꯂꯨꯍꯣꯡꯕꯒꯤ ꯃꯇꯝ ꯂꯦꯞꯅꯔꯦ꯫ ꯃꯇꯥ ꯏꯕꯦꯝꯃ ꯃꯦꯂꯩ ꯂꯨꯍꯣꯡꯗꯣꯔꯦ ꯍꯥꯏꯕꯒꯤ ꯄꯥꯎ ꯇꯥꯔꯕꯗ ꯁꯅꯥ ꯑꯃꯗꯤ ꯅꯨꯔꯩꯁꯨ ꯂꯥꯛꯂꯝꯃꯤ꯫ ꯁꯅꯥ ꯅꯣꯛꯃꯤ ꯅꯣꯛꯃꯤ ꯌꯦꯡꯗꯨꯅ, "ꯃꯤꯗꯤ ꯃꯔꯥꯏꯕꯛ ꯑꯣꯟꯊꯣꯛꯅ ꯐꯈ꯭ꯔꯦꯗꯀꯣ, ꯒ꯭ꯌꯥꯟ ꯇꯥꯕ ꯅꯨꯄꯥ ꯑꯃꯒ ꯐꯪꯈ꯭ꯔꯦ꯫ ꯌꯥꯝꯅ ꯊꯥꯖꯗꯅ ꯃꯣꯂꯤ ꯃꯣꯂꯤ ꯅꯨꯄꯥ ꯈꯟꯕ ꯌꯥꯝ ꯍꯩꯔꯝꯃꯤꯗ ꯏꯇꯥꯗꯤ꯫" ꯃꯦꯂꯩ ꯅꯣꯛꯆꯩ ꯃꯇꯥꯒꯤ ꯋꯥꯍꯩꯗ꯫ ꯅꯨꯔꯩꯁꯨ ꯍꯥꯏꯔꯛꯏ ꯑꯁꯨꯝꯅ, "ꯑꯩꯈꯣꯏ ꯑꯍꯨꯝꯗꯒꯤ ꯅꯪꯅ ꯌꯨꯝ ꯄꯥꯟꯕ ꯍꯥꯟꯈ꯭ꯔꯦ꯫ ꯅꯪꯅ ꯆꯠꯈ꯭ꯔꯕꯗꯤ ꯑꯩꯈꯣꯏꯁꯨ ꯀꯨꯏꯅ ꯂꯩꯁꯥꯍꯧꯕ ꯇꯜꯂꯤ꯫ ꯑꯗꯨꯅ ꯑꯩꯁꯨ ꯅꯪꯒꯤ ꯂꯨꯍꯣꯡꯕ ꯂꯣꯏꯕꯒ ꯍꯣꯡꯅꯕ ꯏꯃꯥꯗ ꯍꯥꯏꯔꯒꯦ ꯍꯣꯔꯦꯟꯗꯤ꯫" ꯋꯥꯍꯩ ꯑꯁꯤ ꯍꯥꯏꯗꯨꯅ ꯂꯩꯁꯥꯕꯤ ꯑꯍꯨꯝꯗꯨ ꯅꯣꯛꯃꯤꯟꯅꯩ꯫ ꯑꯁꯨꯝꯅ ꯃꯦꯂꯩ ꯍꯤꯌꯥꯏꯔꯦꯟꯒ ꯂꯨꯍꯣꯡꯗꯨꯅ ꯏꯪꯅ ꯆꯤꯛꯅ ꯅꯨꯡꯉꯥꯏꯅ ꯂꯩꯈꯤꯔꯝꯃꯤ ꯑꯃꯗꯤ ꯋꯥꯉꯥꯡ ꯀꯟꯖꯥꯎ ꯍꯨꯟꯕ ꯇꯧꯕꯤꯃꯟ ꯈꯪꯗꯕ ꯂꯨꯍꯦꯟꯕ ꯃꯍꯥꯛꯇꯤ ꯏꯁꯣꯔꯅ ꯆꯩꯔꯥꯛ ꯑꯣꯏꯅ ꯃꯃꯥ ꯇꯥꯊꯣꯠꯀꯁꯨ ꯀꯥꯏꯅꯍꯟꯕꯤꯔꯦ ꯑꯃꯗꯤ ꯅꯨꯄꯤꯁꯨ ꯐꯪꯗꯅ ꯄꯥꯈꯪ ꯁꯥꯔꯤ ꯑꯣꯏꯗꯨꯅ ꯋꯥꯅ ꯆꯥꯛꯅ ꯀꯞꯇꯨꯅ ꯂꯩꯈꯤꯔꯝꯃꯤ ꯑꯃꯗꯤ ꯂꯩꯀꯥꯏꯒꯤ ꯑꯉꯥꯡꯁꯤꯡꯅ ꯃꯥꯕꯨ ꯎꯕ ꯃꯤꯀꯨꯞꯇ ꯅꯨꯄꯤ ꯐꯪꯗꯕ ꯂꯨꯍꯦꯟꯕ ꯄꯥꯈꯪ ꯑꯔꯤꯕ ꯍꯥꯏꯗꯨꯅ ꯂꯛꯅꯔꯝꯃꯤ꯫